ꯀꯨꯀꯤꯅ ꯅꯥꯒꯥ ꯇꯔꯨꯛ ꯊꯋꯥꯏ ꯂꯧꯈꯤꯕ ꯑꯗꯨ ꯂꯃꯟ ꯈꯨꯝꯒꯅꯤ꯫ ꯑꯩꯈꯣꯏ ꯇꯥꯡꯈꯨꯜ ꯈꯛꯇꯒꯤ ꯊꯣꯛꯄ ꯅꯠꯇꯦ, ꯖꯦꯂꯤꯌꯥꯡꯔꯣꯡ ꯑꯃꯁꯨꯡ ꯅꯥꯒꯥ ꯄꯨꯝꯅꯃꯛꯀꯤ ꯁꯦꯀ꯭ꯔꯤꯐꯥꯏꯁ ꯇꯧꯒꯅꯤ, ꯇꯥꯡꯈꯨꯜ ꯅꯥꯒꯥ ꯚꯣꯂꯟꯇꯤꯌꯔꯁ꯫ ꯑꯍꯥꯟꯕꯗ ꯌꯥꯝꯅ ꯃꯔꯨ ꯑꯣꯏꯕ ꯑꯞꯗꯦꯠ ꯑꯃ ꯊꯝꯖꯒꯦ꯫ ꯆꯨꯔꯥꯆꯥꯟꯄꯨꯔꯗ ꯏꯁꯤꯡ ꯏꯆꯥꯎ ꯊꯣꯛꯈ꯭ꯔꯦ, ꯃꯍꯩꯔꯣꯏ ꯑꯃ ꯆꯦꯟꯊꯈ꯭ꯔꯦ꯫ ꯆꯨꯔꯥꯆꯥꯟꯄꯨꯔ ꯃꯐꯝꯁꯤꯡꯗ ꯉꯁꯤ ꯅꯨꯡꯊꯤꯜ ꯄꯨꯡ 2ꯔꯣꯝ ꯇꯥꯕꯗꯒꯤ ꯄꯨꯡ ꯈꯔ ꯑꯀꯟꯕ ꯃꯑꯣꯡꯗ ꯂꯦꯞꯇꯅ ꯆꯨꯈꯤꯕ ꯅꯣꯡꯅ ꯃꯔꯝ ꯑꯣꯏꯔꯒ ꯃꯐꯝ ꯀꯌꯥꯗ ꯏꯆꯥꯎ ꯊꯣꯛꯈ꯭ꯔꯦ꯫ ꯃꯍꯩꯔꯣꯏ ꯅꯨꯄꯤ ꯃꯆꯥ ꯑꯃ ꯏꯔꯩꯅ ꯆꯦꯟꯊꯈꯤꯕꯗꯒꯤ ꯊꯤꯕ ꯈꯪꯗꯅ ꯂꯩꯔꯤ꯫ ꯈꯪꯍꯧꯗꯅ ꯊꯣꯛꯂꯛꯈꯤꯕ ꯏꯆꯥꯎꯒꯤ ꯏꯔꯩꯅ ꯆꯦꯟꯊꯈ꯭ꯔꯦ ꯍꯥꯏꯔꯤꯕ ꯅꯨꯄꯤ ꯃꯆꯥ ꯑꯗꯨꯗꯤ ꯑꯥꯔ ꯐꯥꯎꯟꯗꯦꯁꯟ ꯁ꯭ꯀꯨꯜꯒꯤ ꯀ꯭ꯂꯥꯁ 8ꯀꯤ ꯃꯍꯩꯔꯣꯏ ꯂꯝꯕꯣꯏꯀꯤꯝ ꯀꯧꯏ꯫ ꯃꯍꯥꯛ ꯅꯨꯡꯊꯤꯜ ꯄꯨꯡ 2:30ꯔꯣꯝ ꯇꯥꯕꯗ ꯁ꯭ꯀꯨꯜꯗꯒꯤ ꯍꯜꯂꯛꯄꯗ ꯆꯦꯟꯊꯈꯤꯕꯅꯤ ꯍꯥꯏꯔꯤ꯫ ꯏꯁꯤꯡꯒꯤ ꯏꯆꯦꯜ ꯀꯟꯃꯟꯕꯗꯨꯅ ꯅꯨꯄꯤ ꯃꯆꯥ ꯑꯗꯨ ꯈꯨꯒꯥ ꯇꯨꯔꯦꯜ ꯌꯧꯅ ꯆꯦꯟꯊꯈꯤꯕ ꯌꯥꯕꯒꯤ ꯑꯣꯏꯊꯣꯛꯄ ꯌꯥꯕꯅ ꯈꯨꯟꯖꯥꯁꯤꯡꯅ ꯀꯟꯅ ꯊꯤꯕ ꯍꯨꯝꯕꯒꯤ ꯊꯕꯛ ꯆꯠꯊꯔꯤ꯫ ꯄꯨꯡ ꯈꯔ ꯑꯀꯟꯕ ꯃꯑꯣꯡꯗ ꯇꯥꯈꯤꯕ ꯅꯣꯡ ꯑꯗꯨꯅ ꯃꯔꯝ ꯑꯣꯏꯔꯒ ꯆꯨꯔꯥꯆꯥꯟꯄꯨꯔ ꯕꯖꯥꯔ ꯂꯝꯕꯤ, ꯇꯨꯏꯕꯣꯡ ꯕꯖꯥꯔ ꯌꯥꯎꯅ ꯇꯣꯉꯥꯟ ꯇꯣꯉꯥꯟꯕ ꯂꯝꯕꯤꯁꯤꯡ ꯇꯨꯔꯦꯟꯒꯨꯝꯅ ꯏꯁꯤꯡ ꯆꯥꯎꯅ ꯆꯦꯟꯈꯤ꯫ ꯈꯪꯍꯧꯗꯅ ꯑꯣꯏꯔꯛꯈꯤꯕ ꯏꯆꯥꯎ ꯑꯗꯨꯅ ꯂꯝꯕꯤꯗ ꯒꯥꯔꯤꯁꯤꯡ ꯆꯠꯄ ꯌꯥꯈꯤꯗꯦ꯫ ꯂꯝꯕꯤ ꯅꯥꯀꯟꯗ ꯂꯩꯕ ꯗꯨꯀꯥꯟꯒꯤ ꯄꯣꯠꯂꯝꯁꯤꯡꯁꯨ ꯏꯁꯤꯡꯅ ꯆꯦꯟꯊꯈꯤ꯫ UNCꯒꯤ ꯃꯥꯌꯣꯛꯇ ꯋꯥꯐꯝ ꯀꯌꯥ ꯊꯝꯂꯛꯂꯤ꯫ ꯅꯥꯒꯥ ꯃꯤꯑꯣꯏ ꯇꯔꯨꯛ ꯀꯨꯀꯤꯁꯤꯡꯅ ꯍꯥꯠꯂꯛꯄꯒꯤ ꯃꯥꯌꯣꯛꯇ ꯌꯨꯅꯥꯏꯇꯦꯗ ꯅꯥꯒꯥ ꯀꯥꯎꯟꯁꯤꯜ, UNCꯅ ꯀꯧꯈꯤꯕ ꯄꯨꯡ 24ꯒꯤ ꯇꯣꯇꯦꯜ ꯁꯠꯗꯥꯎꯟ ꯁꯧꯒꯠꯂꯣꯏꯗꯕꯅꯤ ꯍꯥꯏꯕ ꯌꯥꯎꯅ UNCꯒꯤ ꯂꯨꯆꯤꯡꯕꯁꯤꯡ ꯐꯪ ꯊꯥꯗꯣꯛꯀꯗꯕꯅꯤ ꯍꯥꯏꯔꯛꯂꯤ꯫ ꯀꯥꯊꯣ ꯀꯇꯝꯅꯥꯎ ꯂꯣꯡꯅ ꯊꯥꯗꯣꯔꯛꯄ ꯆꯦꯔꯣꯜ ꯑꯃꯅ ꯍꯥꯏ, UNCꯅ ꯍꯟꯗꯛ ꯆꯠꯊꯔꯛꯂꯤꯕ ꯊꯧꯑꯣꯡ ꯑꯁꯤ ꯌꯥꯝꯅ ꯂꯥꯏꯕꯛ ꯊꯤꯕꯅꯤ꯫ ꯀꯨꯀꯤ 14 ꯊꯥꯗꯣꯛꯈꯤꯕꯒ ꯅꯥꯒꯥ ꯇꯔꯨꯛꯀꯤ ꯑꯁꯤꯕ ꯍꯛꯆꯥꯡ ꯑꯣꯏꯅ ꯐꯪꯈꯤꯕ ꯍꯥꯏꯅ ꯄꯜꯂꯗꯨꯅ ꯆꯠꯊꯔꯛꯂꯤꯕ ꯂꯥꯂꯣꯡꯁꯤꯡ ꯑꯁꯤ ꯇꯔꯥꯏꯅ ꯂꯧꯕ ꯆꯨꯝꯂꯣꯏ꯫ ꯀꯨꯀꯤ 14 ꯊꯥꯗꯣꯛꯈ꯭ꯔꯒ ꯅꯥꯒꯥ ꯃꯤꯌꯥꯝꯕꯨ ꯁꯠꯗꯥꯎꯟꯒꯤ ꯈꯨꯠꯊꯥꯡꯗ ꯅꯥꯒꯥ ꯇꯔꯨꯛ ꯁꯤꯕꯒꯤꯗꯃꯛꯇ ꯏꯍꯧ ꯍꯧꯅꯕ ꯍꯣꯠꯅꯔꯛꯂꯤ꯫ ꯂꯩꯔꯤꯕ UNCꯒꯤ ꯂꯨꯆꯤꯡꯕꯁꯤꯡ ꯃꯇꯤꯛ ꯆꯥꯗ꯭ꯔꯦ, ꯃꯈꯣꯏ ꯃꯣꯔꯦꯜ ꯒ꯭ꯔꯥꯎꯟꯗ ꯐꯝ ꯊꯥꯗꯣꯛꯀꯗꯕꯅꯤ꯫ ꯐꯝ ꯊꯥꯗꯣꯛꯄ ꯈꯛꯇꯅ ꯂꯩꯈꯤꯗꯕꯁꯤꯡ ꯍꯤꯡꯍꯜꯂꯛꯄ ꯌꯥꯔꯣꯏ꯫ ꯊꯧꯗꯣꯛ ꯑꯁꯤꯒꯤ ꯑꯆꯨꯝꯕ ꯋꯥꯌꯦꯜ ꯐꯪꯗ꯭ꯔꯤ ꯐꯥꯎꯕ ꯀꯥꯊꯣ ꯀꯇꯝꯅꯥꯎ ꯂꯣꯡ KKLꯅ UNCꯒꯤ ꯊꯕꯛ ꯊꯧꯔꯝ ꯑꯃꯠꯇ ꯁꯧꯒꯠꯂꯣꯏ ꯍꯥꯏꯔꯛꯂꯤ꯫ ꯆꯦꯔꯣꯜ ꯑꯁꯤꯅ ꯍꯥꯏ, UNCꯒꯤ ꯁꯠꯗꯥꯎꯟ KKLꯅ ꯁꯧꯒꯠꯇꯦ ꯑꯃꯗꯤ KKLꯅ ꯀꯣꯟꯕ ꯃꯐꯝ ꯁꯠꯗꯥꯎꯟ ꯁꯧꯒꯠꯀꯅꯨ꯫ ꯀꯔꯤꯒꯨꯝꯕ ꯁꯧꯒꯠꯂꯝꯕ ꯊꯣꯛꯂꯕꯗꯤ ꯃꯗꯨꯗ ꯊꯣꯔꯛꯄ ꯑꯐ ꯐꯠꯇ ꯄꯨꯝꯅꯃꯛ ꯃꯁꯥ ꯃꯁꯥꯅ ꯄꯨꯒꯗꯕꯅꯤ꯫ UNCꯒꯤ ꯁꯠꯗꯥꯎꯟ ꯃꯅꯨꯡꯗ ꯀꯥꯊꯣ ꯑꯦꯔꯤꯌꯥꯗ ꯀꯔꯤꯒꯨꯝꯕ ꯁꯠꯗꯥꯎꯟꯒꯤ ꯃꯃꯤ ꯑꯃꯠꯇ ꯇꯥꯈꯤꯗꯦ ꯍꯥꯏꯅ ꯄꯜꯂꯗꯨꯅ ꯒꯥꯔꯤꯁꯤꯡ ꯑꯗꯨꯃꯛ ꯃꯍꯧꯁꯥꯒꯨꯝꯅ ꯆꯠꯊꯣꯛ ꯆꯠꯁꯤꯟ ꯇꯧꯈꯤ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯊꯋꯥꯏꯖꯥꯎ ꯍꯨꯡꯄꯨꯡ ꯌꯪ ꯁ꯭ꯇꯨꯗꯦꯟꯠꯁ ꯑꯣꯔꯒꯅꯥꯏꯖꯦꯁꯟꯅꯁꯨ ꯑꯣꯔꯒꯅꯥꯏꯖꯦꯁꯟ ꯑꯁꯤꯅ ꯀꯣꯟꯕ ꯃꯐꯝꯁꯤꯡꯗ UN ꯁꯠꯗꯥꯎꯟ ꯆꯠꯅꯗꯦ ꯍꯥꯏꯔꯛꯂꯤ꯫ UNCꯒꯤ ꯊꯕꯛ ꯊꯧꯔꯝꯁꯤꯡꯗ ꯀꯔꯤꯒꯨꯝꯕ ꯑꯃꯠꯇ ꯁꯧꯒꯠꯂꯣꯏ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯈꯅꯨꯊꯣꯠ ꯈꯣꯟꯅ ꯊꯥꯗꯣꯔꯛꯄ ꯆꯦꯔꯣꯜ ꯑꯃꯅ ꯍꯥꯏ, ꯅꯥꯀꯜ ꯅꯥꯝꯃꯒꯤ ꯈꯛ ꯌꯦꯡꯕ UNCꯒꯤ ꯊꯧꯗꯣꯛ ꯂꯥꯏꯕꯛ ꯊꯤꯕꯅꯤ꯫ ꯅꯥꯒꯥ ꯇꯔꯨꯛ ꯍꯥꯠꯈꯤꯕꯒꯤ ꯑꯆꯨꯝꯕ ꯋꯥꯌꯦꯜ ꯐꯪꯗ꯭ꯔꯤꯕ ꯐꯥꯎꯕ UNCꯅ ꯇꯧꯔꯛꯄ ꯊꯕꯛ ꯊꯧꯔꯝꯁꯤꯡꯗ ꯅꯥꯒꯥ ꯈꯨꯟ, ꯅꯥꯒꯥ ꯁ꯭ꯇꯨꯗꯦꯟꯠꯁ, ꯕꯣꯗꯤ ꯑꯃꯗꯤ ꯅꯥꯒꯥ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯀꯔꯤꯒꯨꯝꯕ ꯑꯃꯠꯇ ꯁꯧꯒꯠꯀꯅꯨ ꯍꯥꯏꯅꯁꯨ ꯑꯀꯟꯕ ꯋꯥꯐꯝ ꯊꯝꯂꯛꯂꯤ꯫ ꯊꯥ ꯑꯁꯤꯒꯤ 1ꯗ UNCꯅ ꯀꯨꯀꯤ 14 ꯊꯥꯗꯣꯛꯅꯕ ꯍꯣꯠꯅꯔꯛꯄꯗ ꯅꯥꯒꯥ ꯇꯔꯨꯛꯀꯤ ꯋꯥꯐꯝ ꯄꯨꯈꯠꯇꯨꯅ UNCꯅ ꯇꯧꯒꯗꯧꯔꯤꯕ ꯊꯕꯛ ꯑꯗꯨ ꯇꯧꯒꯅꯨ ꯍꯥꯏꯅ ꯑꯀꯟꯕ ꯋꯥꯐꯝ ꯊꯝꯈꯤꯕꯁꯨ ꯂꯩꯈꯤꯕꯅꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯀꯥꯝꯖꯣꯡꯒꯤ ꯀꯣꯜꯇꯨꯗ ꯀꯨꯀꯤ ꯃꯔꯤ ꯁꯤꯔꯦ, ꯑꯅꯤ ꯁꯣꯛꯂꯦ, ꯌꯨꯝ ꯀꯌꯥ ꯃꯩ ꯊꯥꯗꯣꯛꯂꯝꯂꯦ꯫ ꯐꯥꯈꯤꯕ ꯅꯥꯒꯥ ꯇꯔꯨꯛ ꯑꯁꯤꯕ ꯍꯛꯆꯥꯡ ꯑꯣꯏꯅ ꯐꯪꯈ꯭ꯔꯕ ꯃꯇꯨꯡꯗ ꯉꯔꯥꯡ ꯑꯌꯨꯛ ꯑꯉꯟꯕꯗ ꯀꯣꯜꯇꯨ ꯀꯨꯀꯤ ꯈꯨꯜꯗ ꯈꯨꯠꯂꯥꯏ ꯄꯥꯏꯕꯁꯤꯡꯅ ꯑꯦꯇꯦꯛꯇ ꯃꯤ ꯃꯔꯤ ꯁꯤꯔꯦ, ꯑꯅꯤ ꯁꯣꯛꯂꯦ, ꯌꯨꯝ ꯀꯌꯥ ꯃꯩ ꯊꯥꯗꯣꯛꯂꯝꯂꯦ꯫ ꯃꯔꯛꯁꯤꯗ ꯅꯥꯒꯥ ꯚꯤꯂꯦꯖ ꯒꯥꯔꯗꯅ ꯑꯦꯇꯦꯛ ꯑꯗꯨ ꯃ꯭ꯌꯥꯟꯃꯥꯔꯗ ꯕꯦꯁ ꯇꯧꯕ ꯀꯨꯀꯤ ꯃꯤꯂꯤꯇꯦꯟꯠ ꯒ꯭ꯔꯨꯞ KNA-Bꯅ ꯃꯈꯣꯏ ꯃꯁꯦꯜꯒꯤ ꯃꯔꯛꯇ ꯌꯥꯅꯗꯕꯗꯒꯤ ꯆꯠꯊꯈꯤꯕꯅꯤ ꯍꯥꯏꯈ꯭ꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ ꯉꯔꯥꯡ ꯑꯌꯨꯛ ꯈꯨꯠꯂꯥꯏ ꯄꯥꯏꯕꯁꯤꯡꯅ ꯀꯣꯜꯇꯨ ꯚꯤꯂꯦꯖꯇ ꯆꯠꯊꯔꯝꯕ ꯑꯦꯇꯦꯛ ꯑꯗꯨꯗ ꯂꯩꯈꯤꯗ꯭ꯔꯕꯁꯤꯡꯒꯤ ꯃꯅꯨꯡꯗ ꯑꯅꯤꯒꯤ ꯃꯁꯛ ꯃꯃꯤꯡ ꯈꯪꯕ ꯉꯝꯂꯦ꯫ ꯂꯩꯈꯤꯗ꯭ꯔꯕꯁꯤꯡ ꯑꯗꯨꯗꯤ ꯂꯦꯠꯃꯤꯟꯂꯨꯟ ꯍꯥꯎꯀꯤꯞ, ꯆꯍꯤ 35, ꯑꯄꯣꯛꯄꯒꯤ ꯃꯤꯡ ꯁꯣꯅꯦꯠꯁ ꯍꯥꯎꯀꯤꯞ ꯑꯃꯁꯨꯡ ꯂꯨꯟꯃꯤꯟꯊꯥꯡ ꯍꯥꯎꯀꯤꯞ, ꯆꯍꯤ 23, ꯑꯄꯣꯛꯄꯒꯤ ꯃꯤꯡ ꯂꯩꯈꯤꯗ꯭ꯔꯕ ꯊꯥꯡꯍꯥꯎ ꯍꯥꯎꯀꯤꯞꯅꯤ꯫ ꯃꯈꯣꯏ ꯈꯨꯜ ꯑꯁꯤꯗꯒꯤ ꯉꯥꯛꯇꯅꯤ꯫ ꯃꯈꯣꯏꯒꯤ ꯑꯁꯤꯕ ꯍꯛꯆꯥꯡꯁꯤꯡ ꯑꯗꯨꯒꯤ ꯁꯔꯨꯛ ꯈꯔꯗꯤ ꯃꯩꯅꯁꯨ ꯆꯥꯛꯂꯝꯈꯤ ꯍꯥꯏꯔꯤ꯫ ꯊꯧꯗꯣꯛ ꯑꯗꯨꯗ ꯈꯨꯜ ꯑꯗꯨꯃꯛꯇꯒꯤ ꯖꯥꯡꯈꯣꯃꯪ, ꯆꯍꯤ 28, ꯑꯄꯣꯛꯄꯒꯤ ꯃꯤꯡ ꯌꯥꯝꯈꯣꯂꯨꯟ ꯑꯃꯁꯨꯡ ꯀꯥꯃꯤꯟꯂꯥꯟ, ꯆꯍꯤ 27, ꯑꯄꯣꯛꯄꯒꯤ ꯃꯤꯡ ꯂꯩꯈꯤꯗ꯭ꯔꯕ ꯇꯤꯜꯄꯥꯎ ꯑꯁꯤ ꯁꯣꯛꯈꯤ꯫ ꯃꯈꯣꯏ ꯑꯅꯤ ꯑꯦꯇꯦꯛ ꯑꯗꯨꯗ ꯁꯣꯛꯄꯗꯒꯤ ꯃꯅꯥꯛ ꯅꯛꯄ ꯍꯣꯁꯄꯤꯇꯥꯜꯗ ꯄꯨꯈꯠꯇꯨꯅ ꯂꯥꯏꯀꯠꯅꯈꯤ ꯍꯥꯏꯔꯤ꯫ ꯑꯋꯥꯡ ꯅꯣꯡꯄꯣꯛꯀꯤ ꯁ꯭ꯇꯦꯠ ꯈꯔꯗꯒꯤ ꯑꯐꯁꯄꯥ ꯂꯧꯊꯣꯛꯂꯒꯅꯤ, ꯑꯃꯤꯠ ꯁꯥꯍ꯫ ꯂꯥꯛꯂꯤꯕ ꯃꯊꯪ ꯆꯍꯤ ꯐꯥꯎꯕꯒꯤ ꯃꯅꯨꯡꯗ ꯑꯋꯥꯡ ꯅꯣꯡꯄꯣꯛꯀꯤ ꯂꯩꯔꯤꯕ ꯁ꯭ꯇꯦꯠ ꯑꯃ ꯅꯠꯇ꯭ꯔꯒ ꯑꯅꯤꯗ ꯅꯠꯇꯅ ꯂꯦꯝꯍꯧꯔꯤꯕ ꯑꯇꯣꯞꯄ ꯁ꯭ꯇꯦꯠꯁꯤꯡꯗꯒꯤ Armed Forces Special Power Act, AFSPA ꯂꯧꯊꯣꯛꯂꯒꯅꯤ ꯍꯥꯏꯅ ꯂꯩꯕꯥꯛ ꯑꯁꯤꯒꯤ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯦ꯫ ꯋꯥꯐꯝ ꯑꯁꯤ ꯉꯁꯤ ꯒ꯭ꯌꯥꯁ ꯑꯃꯗꯤ ꯀ꯭ꯔꯨꯗ ꯑꯣꯏꯜ ꯑꯦꯛꯁꯄ꯭ꯂꯣꯔꯦꯁꯟ ꯇꯧꯅꯕꯒꯤꯗꯃꯛ ꯁꯦꯟꯇꯔ, ꯑꯁꯥꯝ ꯑꯃꯗꯤ ꯅꯥꯒꯥꯂꯦꯟꯒꯤ ꯃꯔꯛꯇ ꯇ꯭ꯔꯥꯏꯄꯥꯔꯇꯥꯏꯠ MoU ꯑꯃ ꯈꯨꯌꯦꯛ ꯄꯤꯅꯕꯒꯤ ꯊꯧꯔꯝꯗ ꯋꯥ ꯉꯥꯡꯂꯗꯨꯅ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕꯅꯤ꯫ ꯊꯧꯔꯝ ꯑꯗꯨꯗ ꯍꯣꯝ ꯃꯤꯅꯤꯁꯇꯔ ꯑꯃꯤꯠ ꯁꯥꯍꯅ ꯍꯥꯏ, ꯃꯇꯝ ꯀꯌꯥꯒꯤ ꯃꯃꯥꯡꯗꯒꯤ ꯑꯋꯥꯡ ꯅꯣꯡꯄꯣꯛꯇ ꯑꯐꯁꯄꯥ ꯊꯝꯗꯨꯅ ꯂꯥꯛꯈꯤ, ꯑꯗꯨꯕꯨ ꯂꯥꯛꯂꯤꯕ ꯆꯍꯤ ꯑꯃ ꯑꯁꯤꯒꯤ ꯃꯅꯨꯡꯗ ꯁ꯭ꯇꯦꯠ ꯑꯃ ꯅꯠꯇ꯭ꯔꯒ ꯑꯅꯤꯈꯛꯇ ꯑꯐꯁꯄꯥ ꯃꯈꯥ ꯇꯥꯅ ꯊꯝꯕ ꯅꯠꯇꯅ ꯂꯦꯝꯍꯧꯔꯤꯕ ꯑꯋꯥꯡ ꯅꯣꯡꯄꯣꯛꯀꯤ ꯑꯇꯣꯞꯄ ꯁ꯭ꯇꯦꯠꯁꯤꯡꯗꯒꯤ ꯑꯐꯁꯄꯥ ꯃꯄꯨꯡ ꯐꯥꯅ ꯂꯧꯊꯣꯛꯂꯒꯅꯤ꯫ ꯑꯋꯥꯡ ꯅꯣꯡꯄꯣꯛꯇ ꯑꯐꯁꯄꯥ ꯊꯝꯕ ꯁ꯭ꯇꯦꯠꯀꯤ ꯃꯁꯤꯡ ꯅꯣꯡꯃ ꯅꯣꯡꯃꯒꯤ ꯃꯁꯤꯡ ꯍꯟꯊꯔꯛꯄ ꯍꯥꯏꯕꯁꯤ ꯔꯤꯖꯜ ꯑꯁꯤꯗ ꯏꯪ ꯇꯞꯄ ꯍꯟꯖꯤꯜꯂꯛꯂꯦ ꯍꯥꯏꯕ ꯇꯥꯛꯄꯅꯤ ꯍꯥꯏꯅ ꯐꯣꯡꯗꯣꯛꯈꯤ꯫ ꯅꯥꯀꯜ ꯑꯃꯔꯣꯝꯗ, ꯒ꯭ꯌꯥꯁ ꯑꯃꯗꯤ ꯀ꯭ꯔꯨꯗ ꯑꯣꯏꯜ ꯑꯦꯛꯁꯄ꯭ꯂꯣꯔꯦꯁꯟ ꯇꯧꯅꯕꯒꯤ ꯄꯥꯟꯗꯝꯗ ꯁꯦꯟꯇꯔ, ꯑꯁꯥꯝ ꯑꯃꯗꯤ ꯅꯥꯒꯥꯂꯦꯟꯒꯤ ꯃꯔꯛꯇ ꯃꯥꯏ ꯄꯥꯛꯅ ꯇ꯭ꯔꯥꯏꯄꯥꯔꯇꯥꯏꯠ MoU ꯑꯃ ꯑꯦꯒ꯭ꯔꯤꯃꯦꯟꯠ ꯈꯨꯌꯦꯛ ꯄꯤꯅꯈꯤꯕ ꯑꯗꯨꯒꯤ ꯃꯇꯥꯡꯗ ꯄꯜꯂꯗꯨꯅ ꯍꯣꯝ ꯃꯤꯅꯤꯁꯇꯔ ꯑꯃꯤꯠ ꯁꯥꯍꯅ ꯍꯥꯏ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯋꯥꯡ ꯅꯣꯡꯄꯣꯛꯇ ꯆꯥꯎꯈꯠꯄ ꯄꯨꯔꯛꯅꯕꯒꯤꯗꯃꯛ ꯂꯧꯈꯠꯂꯛꯄ ꯇꯣꯉꯥꯟ ꯇꯣꯉꯥꯟꯕ ꯈꯣꯡꯊꯥꯡꯁꯤꯡ ꯑꯁꯤꯒꯤ ꯃꯅꯨꯡ ꯆꯟꯅ ꯍꯥꯏꯔꯤꯕ MoU ꯑꯁꯤ ꯃꯥꯏ ꯄꯥꯛꯅ ꯈꯨꯌꯦꯛ ꯄꯤꯅꯕꯅꯤ꯫ ꯁꯦꯟꯇꯔ, ꯑꯁꯥꯝ ꯑꯃꯗꯤ ꯅꯥꯒꯥꯂꯦꯟꯒꯤ ꯃꯔꯛꯇ ꯒ꯭ꯌꯥꯁ ꯑꯃꯗꯤ ꯀ꯭ꯔꯨꯗ ꯑꯣꯏꯜ ꯑꯦꯛꯁꯄ꯭ꯂꯣꯔꯦꯁꯟ ꯇꯧꯅꯕꯒꯤꯗꯃꯛ MoU ꯑꯃ ꯃꯥꯏ ꯄꯥꯛꯅ ꯈꯨꯌꯦꯛ ꯄꯤꯅꯕ ꯉꯝꯈꯤꯕ ꯑꯁꯤꯅ ꯂꯩꯕꯥꯛ ꯑꯁꯤꯗ ꯅꯣꯡꯃꯗ ꯀ꯭ꯔꯨꯗ ꯑꯣꯏꯜ ꯕꯦꯔꯦꯜ 1000ꯗꯒꯤ 1500 ꯑꯦꯛꯁꯇ꯭ꯔꯦꯛ ꯇꯧꯗꯨꯅ ꯂꯥꯛꯈꯤꯕ ꯑꯗꯨ ꯑꯊꯨꯕ ꯃꯇꯝꯗ ꯆꯥꯗ 10 ꯍꯦꯟꯅ ꯀ꯭ꯔꯨꯗ ꯑꯣꯏꯜ ꯑꯦꯛꯁꯇ꯭ꯔꯦꯛ ꯇꯧꯕ ꯉꯝꯂꯒꯅꯤ꯫ ꯀ꯭ꯔꯨꯗ ꯑꯣꯏꯜ ꯍꯥꯟꯅꯗꯒꯤ ꯃꯁꯤꯡ ꯍꯦꯟꯅ ꯑꯦꯛꯁꯇ꯭ꯔꯦꯛ ꯇꯧꯕꯅ ꯃꯇꯝ ꯁꯥꯡꯅ ꯂꯩꯕ ꯑꯁꯤꯅ ꯀ꯭ꯔꯨꯗ ꯑꯣꯏꯜꯒꯤꯗꯃꯛ ꯑꯇꯣꯞꯄ ꯂꯩꯕꯥꯛꯁꯤꯡꯗ ꯃꯄꯥꯜ ꯇꯥꯡꯗꯨꯅ ꯂꯩꯔꯝꯕ ꯑꯗꯨꯁꯨ ꯀꯣꯛꯄ ꯉꯝꯂꯒꯅꯤ ꯍꯥꯏꯅ ꯃꯍꯥꯛꯅ ꯃꯈꯥ ꯇꯥꯈꯤ꯫ ꯕꯣꯔꯗꯔꯗ ꯑꯦꯟꯇꯤ ꯗ꯭ꯔꯣꯟ ꯋꯥꯜ ꯊꯝꯅꯕ ꯊꯧꯔꯥꯡꯈ꯭ꯔꯦ꯫ ꯍꯧꯖꯤꯛ ꯍꯧꯖꯤꯛ ꯏꯟꯗꯤꯌꯥꯗ ꯂꯩꯔꯤꯕ ꯕꯣꯔꯗꯔ ꯑꯦꯔꯤꯌꯥꯒꯤ ꯏꯁꯨ ꯀꯌꯥ ꯑꯁꯤ ꯀꯣꯛꯍꯟꯕ ꯉꯝꯅꯕꯒꯤ ꯄꯥꯟꯗꯝꯗ ꯑꯍꯥꯟꯕ ꯑꯣꯏꯅ ꯏꯟꯗꯤꯌꯥ ꯑꯃꯗꯤ ꯄꯥꯀꯤꯁꯇꯥꯟꯒꯤ ꯕꯣꯔꯗꯔ ꯑꯦꯔꯤꯌꯥꯁꯤꯡꯗ ꯑꯦꯟꯇꯤ ꯗ꯭ꯔꯣꯟ ꯋꯥꯜ ꯊꯝꯂꯒꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯦ꯫ Land Port Management System, LPMS launch ꯇꯧꯕꯒꯤ ꯊꯧꯔꯝ ꯑꯗꯨꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯥꯏꯈꯤ, ꯄꯥꯀꯤꯁꯇꯥꯟꯒ ꯂꯣꯟꯅꯕ ꯄꯟꯖꯥꯕꯀꯤ ꯕꯣꯔꯗꯔ ꯑꯦꯔꯤꯌꯥꯗ ISIꯅ ꯗ꯭ꯔꯒ ꯀꯔꯕꯥꯔ ꯗ꯭ꯔꯣꯟ ꯁꯤꯖꯤꯟꯅꯗꯨꯅ ꯑꯉꯛꯄ ꯐꯪꯅ ꯂꯂꯣꯟ ꯏꯇꯤꯛ ꯇꯧꯔꯛꯄ ꯃꯔꯝꯅ ꯄꯟꯖꯥꯕ ꯁ꯭ꯇꯦꯠꯇ ꯗ꯭ꯔꯒ ꯑꯃꯗꯤ ꯈꯨꯠꯂꯥꯏꯒꯤ ꯀꯔꯕꯥꯔ ꯑꯗꯨꯛꯀꯤ ꯃꯇꯤꯛ ꯍꯦꯟꯒꯠꯂꯛꯈ꯭ꯔꯦ꯫ ꯑꯁꯤꯒꯨꯝꯕ ꯂꯣꯒꯤ ꯋꯥꯡꯃꯗ ꯆꯠꯊꯔꯤꯕ ꯊꯕꯛ ꯊꯧꯔꯝꯁꯤꯡ ꯑꯁꯤ ꯃꯈꯥ ꯇꯥꯅ ꯆꯠꯊꯕ ꯉꯝꯗꯅꯕꯒꯤꯗꯃꯛ ꯁ꯭ꯃꯥꯔꯠ ꯕꯣꯔꯗꯔ ꯁꯦꯀ꯭ꯌꯨꯔꯤꯇꯤ ꯒ꯭ꯔꯤꯗ ꯊꯝꯕꯒꯤ ꯃꯅꯨꯡ ꯆꯟꯅ ꯑꯦꯟꯇꯤ ꯗ꯭ꯔꯣꯟ ꯐꯤꯜꯗꯁꯨ ꯊꯝꯒꯅꯤ꯫ ꯕꯣꯔꯗꯔ ꯑꯦꯔꯤꯌꯥꯁꯤꯡ ꯑꯁꯤꯗ Land Port Management System, LPMS ꯊꯝꯕꯅ ꯌꯦꯛꯅꯕꯁꯤꯡꯅ ꯆꯠꯊꯔꯤꯕ ꯊꯕꯛ ꯊꯧꯔꯝꯁꯤꯡꯗ ꯑꯈꯟꯅꯕ ꯃꯤꯠꯌꯦꯡ ꯆꯪꯕ ꯉꯝꯂꯒꯅꯤ, ꯂꯣꯏꯅꯅ ꯁꯦꯟꯁꯔ ꯑꯃꯗꯤ ꯁ꯭ꯃꯥꯔꯠ ꯐꯦꯟꯁꯤꯡꯒꯤ ꯈꯨꯗꯣꯡꯆꯥꯕꯁꯨ ꯂꯩꯍꯜꯂꯒꯅꯤ꯫ Land Port Management System, LPMS ꯍꯥꯏꯕꯁꯤ ꯏꯟꯇꯤꯒ꯭ꯔꯦꯇꯦꯗ ꯄ꯭ꯂꯦꯠꯐꯣꯔꯝ ꯑꯃꯅꯤ꯫ ꯃꯅꯤ ꯂꯦꯟꯗ ꯄꯣꯔꯠꯁꯇ ꯀꯥꯔꯒꯣ ꯄ꯭ꯔꯣꯁꯦꯁꯤꯡ ꯑꯃꯗꯤ ꯆꯠꯊꯣꯛ ꯆꯠꯁꯤꯟ ꯇꯧꯔꯤꯕꯁꯤꯡꯒꯤ ꯑꯣꯏꯅ end to end digital workflow ꯃꯄꯨꯡ ꯐꯥꯅ ꯇꯧꯕ ꯉꯝꯂꯒꯅꯤ꯫ ꯃꯁꯤꯅ ꯆꯦꯒꯤ ꯊꯕꯛ ꯆꯥꯗ 90ꯒꯤ ꯆꯥꯡꯗ ꯍꯟꯊꯔꯒꯅꯤ꯫ ꯀꯥꯔꯒꯣ ꯇ꯭ꯔꯛꯁꯤꯡ ꯃꯇꯝ ꯁꯥꯡꯅ ꯉꯥꯏꯗꯨꯅ ꯂꯩꯅꯅꯕ ꯑꯗꯨꯁꯨ ꯆꯥꯗ 35ꯒꯤ ꯆꯥꯡꯗ ꯍꯟꯊꯕ ꯉꯝꯕꯒ ꯂꯣꯏꯅꯅ ꯒꯦꯠ ꯄ꯭ꯔꯣꯁꯦꯁꯤꯡꯗꯁꯨ ꯆꯪꯂꯝꯕ ꯃꯇꯝ ꯆꯥꯗ 60ꯔꯣꯝꯁꯨ ꯍꯟꯊꯍꯟꯕ ꯉꯝꯂꯒꯅꯤ ꯍꯥꯏꯔꯤ꯫ ꯃꯤꯆꯝ ꯇꯔꯨꯛ ꯐꯥꯕꯗ ꯆꯦꯟꯅꯔꯤꯕ ꯂꯩꯂꯣꯟ ꯋꯥꯏꯐꯩ ꯈꯨꯜꯒꯤ ꯈꯨꯜꯂꯥꯛꯄ ꯐꯥꯗꯨꯅ ꯑꯦꯛꯁꯟ ꯂꯧꯈꯠꯀꯗꯕꯅꯤ, ꯄꯤꯛ꯫ ꯂꯤꯌꯥꯡꯃꯩ ꯅꯥꯒꯥ ꯃꯤꯆꯝ ꯇꯔꯨꯛ ꯐꯥꯕꯗ ꯑꯆꯧꯕ ꯊꯧꯗꯥꯡ ꯂꯧꯗꯨꯅ ꯆꯦꯟꯅꯔꯤꯕ ꯂꯩꯂꯣꯟ ꯋꯥꯏꯐꯩ ꯈꯨꯜꯒꯤ ꯈꯨꯜꯂꯥꯛꯄ ꯊꯥꯡꯒꯣꯏ ꯋꯥꯏꯐꯩ ꯑꯃꯗꯤ ꯄꯨꯂꯤꯁ ꯄꯔꯁꯅꯦꯜ ꯊꯥꯡꯒꯦꯂꯦꯟ ꯈꯨꯗꯛꯇ ꯐꯥꯗꯨꯅ ꯂꯣꯒꯤ ꯑꯣꯏꯕ ꯑꯦꯛꯁꯟ ꯂꯧꯈꯠꯇꯨꯅ ꯃꯅꯤꯄꯨꯔꯗꯒꯤꯁꯨ ꯑꯦꯕ꯭ꯔꯣꯒꯦꯠ ꯇꯧꯒꯗꯕꯅꯤ ꯍꯥꯏꯅ ꯄꯤꯁ ꯑꯦꯟ ꯏꯟꯇꯤꯒ꯭ꯔꯤꯇꯤ ꯀꯃꯤꯇꯤ ꯀꯌꯥꯝꯒꯩ ꯄꯤꯛꯅ ꯇꯛꯁꯤꯜꯂꯛꯂꯤ꯫ ꯄꯤꯛꯀꯤ ꯀꯟꯚꯦꯅꯔ CH ꯃꯦꯘꯆꯟꯗ꯭ꯔꯅ ꯊꯥꯗꯣꯔꯛꯄ ꯆꯦꯔꯣꯜ ꯑꯃꯅ ꯍꯥꯏ, ꯆꯍꯤ ꯑꯁꯤꯒꯤ ꯃꯦ 13ꯗ ꯂꯩꯂꯣꯟ ꯋꯥꯏꯐꯩꯗꯒꯤ ꯂꯤꯌꯥꯡꯃꯩ ꯅꯥꯒꯥ ꯃꯤꯆꯝ 18 ꯐꯥꯖꯤꯜꯂꯨꯕꯒꯤ ꯃꯅꯨꯡꯗ 12 ꯊꯥꯗꯣꯔꯛꯂꯒ ꯇꯔꯨꯛ ꯑꯃꯅ ꯐꯥꯖꯤꯟꯗꯨꯅ ꯊꯝꯍꯧꯕꯅꯤ꯫ ꯃꯤꯆꯝ ꯐꯥꯕꯗ ꯆꯦꯟꯅꯕꯁꯤꯡꯒꯤ ꯃꯊꯛꯇ ꯑꯦꯛꯁꯟ ꯂꯧꯈꯠꯂꯨ ꯍꯥꯏꯗꯨꯅ ꯃꯤꯌꯥꯝꯅ ꯂꯥꯎꯗꯨꯅ ꯂꯥꯛꯈꯤꯕꯅꯤ꯫ ꯃꯅꯤꯄꯨꯔ ꯂꯩꯉꯥꯛꯅ ꯋꯥꯔꯤ ꯁꯥꯟꯅꯔꯤ, ꯑꯊꯨꯕꯗ ꯇꯦꯛꯇ ꯀꯥꯏꯗꯅ ꯊꯥꯗꯣꯛꯂꯒꯅꯤ ꯍꯥꯏꯅ ꯐꯣꯡꯗꯣꯛꯄ ꯂꯩꯈ꯭ꯔꯕꯁꯨ, ꯃꯇꯝ ꯁꯥꯡꯅ ꯁꯦꯀ꯭ꯌꯨꯔꯤꯇꯤ ꯐꯣꯔꯁꯅ ꯊꯤꯕ ꯉꯝꯗꯅ ꯂꯥꯛꯂꯒ ꯀꯨꯀꯤꯒꯤ ꯃꯤꯑꯣꯏ 14 ꯇꯦꯛꯇ ꯀꯥꯏꯗꯅ ꯊꯥꯗꯣꯛꯈꯤꯕ ꯅꯣꯡꯉꯥꯟꯕꯒ ꯁꯦꯀ꯭ꯌꯨꯔꯤꯇꯤ ꯐꯣꯔꯁꯅ ꯊꯤꯕ ꯍꯨꯝꯕꯗ ꯅꯥꯒꯥ ꯃꯤꯆꯝ ꯇꯔꯨꯛꯀꯤ ꯑꯁꯤꯕ ꯍꯛꯆꯥꯡ ꯐꯪꯂꯦ ꯍꯥꯏꯕꯁꯤ ꯃꯅꯤꯄꯨꯔ ꯂꯩꯉꯥꯛꯅ ꯀꯨꯀꯤ ꯅꯥꯔꯀꯣ ꯇꯦꯔꯣꯔꯤꯁꯠꯁꯤꯡꯕꯨ ꯇꯧꯅꯤꯡꯕꯗ ꯇꯧꯕꯗ ꯑꯌꯥꯕ ꯄꯤꯔꯤꯕ꯭ꯔꯥ? ꯂꯩꯂꯣꯟ ꯋꯥꯏꯐꯩ ꯈꯨꯜ ꯑꯁꯤ ꯂꯩꯃꯈꯣꯡꯗ ꯂꯩꯕ ꯃꯅꯤꯄꯨꯔꯒꯤ ꯑꯃꯠꯇ ꯉꯥꯏꯔꯕ ꯑꯥꯔꯃꯤ ꯍꯕꯅꯤ ꯍꯥꯏꯔꯤꯕ 57ꯁꯨꯕ ꯃꯥꯎꯟꯇꯦꯟ ꯗꯤꯚꯤꯖꯟꯒ ꯅꯛꯅ ꯂꯩꯕ ꯃꯐꯝꯅꯤ꯫ ꯁꯦꯟꯇ꯭ꯔꯦꯜ ꯐꯣꯔꯁ ꯑꯃꯗꯤ ꯃꯅꯤꯄꯨꯔ ꯄꯨꯂꯤꯁ ꯑꯁꯤ ꯃꯤꯆꯝ ꯀꯟꯕꯒꯤ ꯃꯍꯨꯠꯇ ꯑꯁꯤꯕ ꯍꯛꯆꯥꯡ ꯊꯤꯅꯕ ꯃꯅꯤꯄꯨꯔ ꯂꯩꯉꯥꯛꯅ ꯊꯝꯂꯤꯕ꯭ꯔꯥ? ꯂꯩꯃꯈꯣꯡꯗ ꯂꯩꯕ 57ꯁꯨꯕ ꯃꯥꯎꯟꯇꯦꯟ ꯗꯤꯚꯤꯖꯟ ꯑꯁꯤꯗ ꯃꯤꯌꯥꯝꯅ ꯊꯥꯖꯕ ꯂꯩꯇ꯭ꯔꯦ꯫ ꯃꯔꯝ ꯑꯗꯨꯅ ꯃꯤꯌꯥꯝꯒꯤ ꯄꯨꯟꯁꯤ ꯑꯃꯁꯨꯡ ꯂꯟ-ꯊꯨꯝ ꯉꯥꯛꯅꯕꯒꯤꯗꯃꯛꯇ ꯃꯅꯤꯄꯨꯔ ꯄꯨꯂꯤꯁ ꯀꯃꯥꯟꯗꯣꯒꯤ ꯄꯣꯁꯠ ꯑꯣꯏꯅ ꯊꯝꯕꯤꯔꯣ꯫ ꯄꯤꯛꯈ꯭ꯔꯕ ꯃꯐꯝ ꯑꯃꯗ ꯃꯁꯥꯒꯤ ꯁꯤꯇꯤꯖꯦꯟ ꯇꯔꯨꯛꯀꯤ ꯊꯋꯥꯏ ꯐꯥꯎꯕ ꯀꯟꯕ ꯉꯝꯗꯕ ꯑꯁꯤꯅ ꯏꯟꯗꯤꯌꯥꯒꯤ ꯁꯦꯀ꯭ꯌꯨꯔꯤꯇꯤ ꯐꯣꯔꯁꯅ ꯉꯝꯈꯩ ꯉꯥꯛꯂꯝꯒꯅꯤ ꯍꯥꯏꯕꯁꯤ ꯊꯥꯖꯅꯤꯡꯉꯥꯏ ꯑꯣꯏꯗ꯭ꯔꯦ꯫ ꯃꯤꯆꯝ ꯍꯥꯠꯄꯗ ꯍꯥꯂꯦꯡꯕ ꯂꯩꯇ꯭ꯔꯕ ꯀꯨꯀꯤ ꯇꯦꯔꯣꯔꯤꯁꯠꯁꯤꯡꯒꯤ ꯃꯊꯛꯇ ꯑꯦꯛꯁꯟ ꯂꯧꯈꯠꯄ ꯉꯝꯗ꯭ꯔꯤꯕ ꯀꯔꯤꯒꯤꯅꯣ? KNFPꯒꯤ ꯆꯦꯌꯔꯃꯦꯟꯒꯤ ꯅꯨꯄꯤ ꯅꯦꯝꯆꯥ ꯀꯤꯞꯒꯦꯟꯕꯨ ꯗꯦꯄꯨꯇꯤ CM ꯑꯣꯏꯍꯟꯕꯒꯤ ꯃꯔꯝ ꯑꯁꯤ ꯇꯦꯔꯣꯔꯤꯁꯠ ꯌꯣꯛꯈꯠꯂꯒ ꯌꯦꯜꯍꯧꯃꯤ ꯃꯤꯆꯝ ꯂꯣꯏꯁꯤꯟꯈ꯭ꯔꯦ ꯍꯥꯏꯕ ꯁꯦꯟꯇꯔꯒꯤ ꯊꯧꯔꯥꯡꯂꯥ? ꯅꯦꯝꯆꯥ ꯀꯤꯞꯒꯦꯟ ꯗꯦꯄꯨꯇꯤ CMꯒꯤ ꯈꯨꯟꯗꯒꯤ ꯂꯧꯊꯣꯛꯇꯨꯅ ꯃꯤꯆꯝ ꯍꯥꯠꯄꯗ ꯆꯦꯟꯅꯔꯤꯕ ꯃꯍꯥꯛꯀꯤ ꯅꯨꯄꯥ KNFPꯒꯤ ꯄ꯭ꯔꯁꯤꯗꯦꯟꯠ ꯁꯦꯝꯊꯤꯡꯊꯥꯡ ꯑꯦꯂꯥꯏꯁ ꯊꯥꯡꯕꯣꯏ ꯀꯤꯞꯒꯦꯟ ꯌꯥꯎꯅ ꯂꯩꯂꯣꯟ ꯋꯥꯏꯐꯩꯒꯤ ꯈꯨꯜꯂꯥꯛꯄ ꯊꯥꯡꯕꯣꯏ ꯋꯥꯏꯐꯩ ꯄꯨꯂꯤꯁ ꯄꯔꯁꯅꯦꯜ ꯊꯥꯡꯒꯤꯂꯦꯟ ꯈꯨꯗꯛꯇ ꯐꯥꯗꯨꯅ ꯂꯣꯒꯤ ꯑꯣꯏꯕ ꯑꯦꯛꯁꯟ ꯂꯧꯈꯠꯂꯨ ꯑꯃꯗꯤ ꯃꯅꯤꯄꯨꯔꯗꯒꯤꯁꯨ ꯑꯦꯕ꯭ꯔꯣꯒꯦꯠ ꯇꯧ꯫ ꯂꯤꯌꯥꯡꯃꯩ ꯅꯥꯒꯥ ꯃꯤꯆꯝ ꯇꯔꯨꯛ ꯊꯤꯅ ꯍꯥꯠꯇꯣꯛꯄꯤꯈꯤꯕꯒꯤ ꯊꯧꯑꯣꯡ ꯑꯀꯟꯕ ꯃꯑꯣꯡꯗ ꯌꯥꯅꯤꯡꯗꯕꯒ ꯂꯣꯏꯅꯅ ꯏꯃꯨꯡ ꯃꯅꯨꯡꯒꯤ ꯑꯋꯥꯕꯗ ꯄꯤꯛ ꯑꯃꯗꯤ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞꯅ ꯁꯔꯨꯛ ꯌꯥꯔꯤ ꯍꯥꯏꯅꯁꯨ ꯆꯦꯔꯣꯜ ꯑꯗꯨꯅ ꯃꯈꯥ ꯇꯥꯔꯛꯂꯤ꯫ ꯅꯔꯦꯟꯗ꯭ꯔ ꯃꯣꯗꯤꯅ ꯔꯦꯀꯣꯔꯗ ꯄꯨꯝꯅꯃꯛ ꯊꯨꯒꯥꯏꯈ꯭ꯔꯦ꯫ ꯆꯍꯤ 25ꯗꯒꯤ ꯉꯁꯤ ꯐꯥꯎꯕ ꯁꯨꯇꯤ ꯂꯧꯗꯅ ꯅꯣꯡꯃꯒꯤ ꯃꯅꯨꯡꯗ ꯄꯨꯡ 18 ꯂꯦꯞꯄ ꯂꯩꯇꯅ ꯊꯕꯛ ꯇꯧꯕ ꯉꯝꯕ ꯂꯨꯆꯤꯡꯕ ꯑꯁꯤ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯈꯛꯇꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯊꯥꯒꯠꯄꯒ ꯂꯣꯏꯅꯅ ꯐꯣꯡꯗꯣꯛꯈ꯭ꯔꯦ꯫ ꯅ꯭ꯌꯨ ꯗꯦꯜꯂꯤꯒꯤ ꯚꯥꯔꯠ ꯃꯥꯟꯗꯄꯝꯗ ꯂꯩꯕꯥꯛ ꯁꯤꯟꯕꯗꯒꯤ ꯂꯥꯛꯈꯤꯕ NDAꯒꯤ ꯂꯨꯆꯤꯡꯕꯁꯤꯡ ꯌꯥꯎꯅ ꯄꯥꯡꯊꯣꯛꯈꯤꯕ ꯃꯤꯐꯝ ꯑꯃꯗ ꯋꯥꯐꯝ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕꯅꯤ꯫ ꯆꯍꯤ 12 ꯆꯨꯞꯅ ꯄ꯭ꯔꯥꯏꯝ ꯃꯤꯅꯤꯁꯇꯔ ꯑꯃ ꯑꯣꯏꯅ ꯂꯩꯕꯥꯛꯀꯤ ꯊꯧꯒꯜ ꯇꯧꯕ ꯂꯨꯆꯤꯡꯕ ꯑꯁꯤ ꯅꯔꯦꯟꯗ꯭ꯔ ꯃꯣꯗꯤꯅ ꯑꯣꯏꯔꯦ꯫ ꯃꯍꯥꯛꯅ ꯆꯍꯤ 67 ꯔꯦꯀꯣꯔꯗꯁꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯨꯒꯥꯏꯈ꯭ꯔꯦ꯫ ꯍꯧꯈꯤꯕ ꯆꯍꯤ 12ꯔꯣꯝ ꯑꯁꯤꯗ ꯏꯟꯗꯤꯌꯥꯅ ꯆꯥꯎꯈꯠꯄꯒꯤ ꯂꯝꯕꯤꯗ ꯆꯪꯁꯤꯟꯕ ꯉꯝꯈꯤꯕ ꯑꯁꯤꯒꯨꯝꯕ ꯃꯥꯂꯦꯝꯗ ꯑꯇꯣꯞꯄ ꯂꯩꯕꯥꯛ ꯑꯃꯠꯇ ꯂꯩꯇꯦ꯫ ꯍꯧꯖꯤꯛ ꯅꯔꯦꯟꯗ꯭ꯔ ꯃꯣꯗꯤꯅ ꯂꯨꯆꯤꯡꯕ NDAꯒꯤ ꯂꯩꯉꯥꯛ ꯑꯁꯤꯗ ꯂꯣꯛ ꯁꯚꯥꯒꯤ MP 292, ꯔꯥꯖ꯭ꯌ ꯁꯚꯥꯒꯤ MP 144, MLA 2315 ꯑꯃꯗꯤ Member of the Legislative Council 212ꯔꯣꯝꯒ ꯂꯣꯏꯅꯅ ꯏꯟꯗꯤꯌꯥꯗ ꯄꯨꯝꯕꯗ ꯆꯥꯗ 80ꯒꯤ ꯆꯥꯡꯗ ꯂꯨꯆꯤꯡꯗꯨꯅ ꯆꯠꯂꯤ꯫ ꯕꯦꯡꯒꯜꯗꯒꯤ ꯕꯪꯒ꯭ꯂꯥꯗꯦꯁꯤ 5000 ꯇꯥꯟꯊꯣꯛꯈ꯭ꯔꯦ꯫ ꯋꯦꯁ ꯕꯦꯡꯒꯜꯗ BJPꯒꯤ ꯂꯩꯉꯥꯛ ꯍꯦꯛ ꯂꯥꯛꯈ꯭ꯔꯕ ꯃꯇꯨꯡ ꯀꯥꯡꯂꯣꯟꯒꯤ ꯋꯥꯡꯃꯗ ꯆꯪꯁꯤꯟꯗꯨꯅ ꯂꯩꯔꯝꯕ ꯕꯪꯒ꯭ꯂꯥꯗꯦꯁ ꯃꯆꯥ 5000ꯔꯣꯝ ꯇꯥꯟꯊꯣꯛꯈ꯭ꯔꯦ ꯍꯥꯏꯅ ꯐꯣꯡꯗꯣꯔꯛꯂꯤ꯫ AFPꯒꯤ ꯔꯤꯄꯣꯔꯠ ꯑꯃꯒꯤ ꯃꯇꯨꯡ ꯏꯟꯅ, ꯋꯦꯁ ꯕꯦꯡꯒꯜꯗ ꯆꯤꯐ ꯃꯤꯅꯤꯁꯇꯔ ꯁꯨꯚꯦꯟꯗꯨ ꯑꯙꯤꯀꯥꯔꯤꯅ ꯂꯨꯆꯤꯡꯕ BJPꯒꯤ ꯂꯩꯉꯥꯛ ꯍꯦꯛ ꯂꯥꯛꯈꯤꯕꯒ ꯍꯧꯖꯤꯛ ꯐꯥꯎꯕꯒꯤ ꯃꯅꯨꯡꯗ ꯂꯣꯒꯤ ꯋꯥꯡꯃꯗ ꯆꯪꯁꯤꯟꯗꯨꯅ ꯂꯩꯔꯝꯕ ꯕꯪꯒ꯭ꯂꯥꯗꯦꯁ ꯃꯆꯥ 5000ꯔꯣꯝ ꯇꯥꯟꯊꯣꯛꯈ꯭ꯔꯦ꯫ ꯍꯤꯔꯝ ꯑꯁꯤꯒꯤ ꯃꯇꯥꯡꯗ ꯋꯦꯁ ꯕꯦꯡꯒꯜꯒꯤ ꯆꯤꯐ ꯃꯤꯅꯤꯁꯇꯔ ꯁꯨꯚꯦꯟꯗꯨ ꯑꯙꯤꯀꯥꯔꯤꯅ ꯐꯣꯡꯗꯣꯔꯛꯈꯤ, ꯕꯦꯡꯒꯜꯗ BJPꯒꯤ ꯂꯩꯉꯥꯛ ꯍꯦꯛ ꯂꯥꯛꯈꯤꯕꯒ ꯀꯥꯡꯂꯣꯟ ꯀꯥꯏꯅ ꯆꯪꯁꯤꯟꯗꯨꯅ ꯂꯩꯁꯤꯜꯂꯝꯕ ꯕꯪꯒ꯭ꯂꯥꯗꯦꯁ ꯃꯆꯥ ꯇꯥꯟꯊꯣꯛꯄꯒꯤ ꯊꯕꯛ ꯆꯠꯊꯕ ꯍꯧꯔꯦ꯫ ꯇꯥꯟꯊꯣꯛꯈ꯭ꯔꯕ ꯕꯪꯒ꯭ꯂꯥꯗꯦꯁ ꯃꯆꯥꯁꯤꯡ ꯑꯗꯨ ꯁꯤꯇꯤꯖꯦꯟꯁꯤꯞ ꯑꯦꯃꯦꯟꯗꯃꯦꯟꯠ ꯑꯦꯛꯀꯤ ꯋꯥꯡꯃꯗ ꯂꯩꯁꯤꯜꯂꯝꯕ ꯃꯤꯑꯣꯏ ꯉꯥꯛꯇꯅꯤ ꯍꯥꯏꯔꯤ꯫ ꯅꯥꯀꯜ ꯑꯃꯔꯣꯝꯗ, ꯍꯧꯖꯤꯛ ꯏꯟꯗꯤꯌꯥꯅ ꯕꯪꯒ꯭ꯂꯥꯗꯦꯁ ꯃꯆꯥꯁꯤꯡ ꯇꯥꯟꯊꯣꯛꯄ ꯍꯧꯔꯛꯈꯤꯕ ꯑꯁꯤꯗ ꯌꯨꯝꯂꯣꯟꯅꯕ ꯂꯩꯕꯥꯛ ꯑꯃ ꯑꯣꯏꯔꯤꯕ ꯄꯥꯀꯤꯁꯇꯥꯟꯅ ꯏꯟꯗꯤꯌꯥꯒꯤ ꯊꯧꯑꯣꯡ ꯑꯗꯨ ꯎꯕꯗ ꯃꯩ ꯍꯧꯅ ꯁꯥꯎꯈ꯭ꯔꯦ ꯍꯥꯏꯔꯤ꯫ ꯍꯤꯔꯝ ꯑꯁꯤꯒꯤ ꯃꯇꯥꯡꯗ ꯄꯥꯀꯤꯁꯇꯥꯟꯒꯤ ꯖꯤꯑꯣꯄꯣꯂꯤꯇꯤꯀꯦꯜ ꯑꯦꯛꯁꯄꯔꯠ ꯀꯃꯔ ꯆꯤꯝꯅ ꯐꯣꯡꯗꯣꯔꯛꯈꯤꯕꯗ, ꯏꯟꯗꯤꯌꯥꯅ ꯕꯪꯒ꯭ꯂꯥꯗꯦꯁꯇꯒꯤ ꯆꯪꯁꯤꯜꯂꯛꯄ ꯏꯃꯤꯒ꯭ꯔꯦꯟꯠꯁꯤꯡ ꯊꯤꯡꯕ ꯉꯝꯅꯕ ꯏꯁꯤꯡꯗ ꯂꯤꯟ ꯑꯃꯗꯤ ꯒꯝꯚꯤꯔ ꯊꯥꯗꯣꯛꯀꯅꯤ ꯍꯥꯏꯈꯤꯕꯗꯨ ꯊꯕꯛ ꯑꯣꯏꯅ ꯄꯥꯡꯊꯣꯔꯛꯈ꯭ꯔꯦ꯫ ꯀꯔꯤꯒꯨꯝꯕ ꯁꯦꯈ ꯍꯁꯤꯅꯥꯅ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯑꯣꯏꯔꯝꯂꯕꯗꯤ ꯍꯧꯖꯤꯛ ꯏꯟꯗꯤꯌꯥꯅ ꯆꯠꯊꯔꯤꯕ ꯊꯧꯑꯣꯡ ꯑꯁꯤ ꯇꯧꯔꯝꯂꯣꯏ꯫ ꯊꯧꯑꯣꯡ ꯑꯁꯤ ꯏꯟꯗꯤꯌꯥꯅ ꯕꯪꯒ꯭ꯂꯥꯗꯦꯁꯇ ꯄꯥꯎꯖꯦꯜ ꯑꯃ ꯄꯤꯅꯕ ꯍꯣꯠꯅꯔꯛꯄꯅꯤ ꯍꯥꯏꯔꯤ꯫ ꯄꯟꯕ ꯌꯥꯕꯗꯤ, ꯕꯪꯒ꯭ꯂꯥꯗꯦꯁ ꯑꯃꯗꯤ ꯏꯟꯗꯤꯌꯥꯒꯤ ꯂꯩꯕꯥꯛ ꯑꯅꯤꯒꯤ ꯃꯔꯛꯇ ꯁꯥꯡꯂꯕ ꯑꯣꯄꯟ ꯕꯣꯔꯗꯔ ꯂꯩ꯫ ꯑꯣꯄꯟ ꯑꯣꯏꯕ ꯕꯣꯔꯗꯔ ꯑꯦꯔꯤꯌꯥꯗꯒꯤ ꯂꯩꯇ ꯂꯥꯏꯔꯕꯅ ꯃꯔꯝ ꯑꯣꯏꯔꯒ ꯑꯃꯗꯤ ꯋꯦꯁ ꯕꯦꯡꯒꯜꯗ ꯈꯪꯅ ꯆꯥꯟꯅꯕ ꯏꯃꯨꯡ ꯃꯅꯨꯡꯒꯤ ꯃꯤꯑꯣꯏꯁꯤꯡ ꯂꯩꯕ ꯃꯔꯝꯅ ꯏꯟꯗꯤꯌꯥꯗ ꯆꯪꯁꯤꯜꯂꯛꯇꯨꯅ ꯂꯩꯅꯕ ꯍꯣꯠꯅꯔꯛꯈꯤꯕꯅꯤ꯫ ꯕꯪꯒ꯭ꯂꯥꯗꯦꯁꯇ ꯅꯠꯇꯅ ꯃ꯭ꯌꯥꯟꯃꯥꯔꯗꯒꯤꯁꯨ ꯂꯥꯟꯅ ꯃꯔꯝ ꯑꯣꯏꯔꯒ ꯌꯥꯝꯂꯕ ꯔꯣꯍꯤꯡꯌꯥꯁꯨ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗ ꯆꯪꯁꯤꯟꯗꯨꯅ ꯂꯩꯔꯛꯄꯗꯒꯤ ꯊꯣꯛꯍꯟꯅꯤꯡꯗꯕ ꯊꯧꯗꯣꯛ ꯋꯥꯊꯣꯛ ꯀꯌꯥ ꯊꯣꯛꯂꯛꯄꯅꯤ ꯍꯥꯏꯔꯤ꯫ ꯃꯦꯛꯁꯤꯀꯣꯗ ꯐꯤꯐꯥ ꯋꯥꯔꯜ ꯀꯞ ꯍꯧꯗꯣꯛꯈ꯭ꯔꯦ꯫ ꯂꯩꯕꯥꯛ ꯑꯍꯨꯝ, ꯑꯃꯦꯔꯤꯀꯥ, ꯃꯦꯛꯁꯤꯀꯣ ꯑꯃꯗꯤ ꯀꯦꯅꯦꯗꯥꯅ ꯌꯨꯝꯕꯨ ꯑꯣꯏꯗꯨꯅ ꯐꯤꯐꯥ ꯋꯥꯔꯜ ꯀꯞ 2026 ꯃꯦꯛꯁꯤꯀꯣ ꯁꯤꯇꯤꯗ ꯍꯔꯥꯎ ꯀꯨꯝꯍꯩ ꯀꯌꯥꯒ ꯂꯣꯏꯅꯅ ꯍꯧꯗꯣꯛꯈ꯭ꯔꯦ꯫ ꯐꯤꯐꯥ ꯋꯥꯔꯜ ꯀꯞ 2026 ꯑꯁꯤꯒꯤ ꯑꯍꯥꯟꯕ ꯃꯦꯆ ꯃꯦꯛꯁꯤꯀꯣ ꯑꯃꯗꯤ ꯁꯥꯎꯊ ꯑꯐ꯭ꯔꯤꯀꯥ ꯑꯅꯤꯒꯤ ꯃꯔꯛꯇ ꯁꯥꯟꯅꯔꯒꯅꯤ꯫ US missile ꯀꯥꯞꯁꯤꯜꯂꯛꯄꯅ ꯑꯦꯄ꯭ꯔꯤꯜ 8ꯒꯤ ꯁꯤꯖꯐꯥꯌꯔ ꯋꯥꯍꯟꯊꯣꯛ ꯂꯩꯇ꯭ꯔꯦ ꯍꯥꯏꯅ ꯏꯔꯥꯟꯅ ꯐꯣꯡꯗꯣꯛꯈ꯭ꯔꯦ꯫ USꯅ ꯏꯔꯥꯟꯒꯤ ꯋꯥꯇꯔ ꯐꯦꯁꯤꯂꯤꯇꯤꯗ ꯃꯤꯁꯥꯏꯜ ꯀꯥꯞꯁꯤꯟꯈ꯭ꯔꯦ, NOIT꯫ USꯅ ꯏꯔꯥꯟꯗ ꯏꯅꯧ ꯅꯧꯅ ꯃꯤꯁꯥꯏꯜ ꯀꯥꯞꯁꯤꯜꯂꯛꯄꯅ ꯑꯦꯄ꯭ꯔꯤꯜ 8ꯒꯤ ꯁꯤꯖꯐꯥꯌꯔ ꯋꯥꯍꯟꯊꯣꯛ ꯂꯩꯇ꯭ꯔꯦ ꯍꯥꯏꯅ ꯏꯔꯥꯟꯒꯤ ꯐꯣꯔꯦꯟ ꯃꯤꯅꯤꯁꯇ꯭ꯔꯤꯅ ꯐꯣꯡꯗꯣꯛꯈ꯭ꯔꯦ꯫ ꯐꯣꯔꯦꯟ ꯃꯤꯅꯤꯁꯇ꯭ꯔꯤꯅ ꯆꯦꯛꯁꯤꯟ ꯋꯥꯔꯣꯜ ꯊꯝꯂꯗꯨꯅ ꯍꯥꯏ, ꯃꯤꯁꯥꯏꯜ ꯀꯥꯞꯁꯤꯜꯂꯛꯈꯤꯕ ꯑꯗꯨꯒꯤ ꯇꯦꯛꯆꯥꯛ ꯋꯥꯁꯤꯡꯇꯟꯅ ꯄꯨꯒꯗꯕꯅꯤ ꯑꯃꯁꯨꯡ ꯃꯗꯨꯒꯤ ꯃꯍꯩ ꯍꯦꯟꯅ ꯐꯠꯇꯕ ꯃꯥꯏꯀꯩ ꯑꯃꯗ ꯄꯨꯔꯛꯄꯁꯨ ꯌꯥꯏ ꯍꯥꯏꯈꯤ꯫ ꯂꯩꯕꯥꯛ ꯑꯅꯤꯒꯤ ꯃꯔꯛꯇ ꯎꯪꯈꯠꯅꯕꯒꯤ ꯆꯥꯡ ꯋꯥꯡꯈꯠꯂꯛꯄꯅ ꯃꯔꯝ ꯑꯣꯏꯗꯨꯅ ꯏꯔꯥꯟꯒꯤ ꯐꯣꯔꯦꯟ ꯃꯤꯅꯤꯁꯇ꯭ꯔꯤꯅ USꯀꯤ ꯊꯧꯑꯣꯡꯁꯤꯡ ꯑꯁꯤ ꯁꯤꯖꯐꯥꯌꯔ ꯊꯝꯅꯅꯕꯒꯤ ꯊꯧꯔꯥꯡꯕꯨ ꯂꯨꯝꯅ ꯂꯧꯗꯕꯅꯤ ꯑꯃꯁꯨꯡ ꯊꯧꯑꯣꯡ ꯑꯗꯨꯅ ꯍꯦꯟꯅ ꯁꯥꯊꯤꯕ ꯇꯥꯡꯀꯛ ꯑꯃꯗ ꯄꯨꯁꯤꯜꯂꯛꯂꯦ ꯍꯥꯏꯈꯤ꯫ USꯅ ꯏꯅꯧ ꯅꯧꯅ ꯏꯔꯥꯟꯒꯤ ꯇꯣꯉꯥꯟ ꯇꯣꯉꯥꯟꯕ ꯃꯐꯝꯁꯤꯡꯗ ꯇꯥꯔꯒꯦꯠ ꯇꯧꯗꯨꯅ ꯃꯤꯁꯥꯏꯜꯁꯤꯡ ꯀꯥꯞꯁꯤꯟꯈꯤꯕ ꯑꯗꯨꯕꯨ US central ꯀꯃꯥꯟ, ꯁꯦꯟꯇꯀꯣꯝꯅ ꯃꯁꯥ ꯉꯥꯛꯊꯣꯛꯆꯅꯕꯒꯤꯗꯃꯛ US president Donald ꯇ꯭ꯔꯝꯞꯀꯤ ꯌꯥꯊꯪ ꯃꯇꯨꯡ ꯏꯟꯅ ꯃꯤꯁꯥꯏꯜ ꯀꯥꯞꯁꯤꯟꯈꯤꯕꯅꯤ ꯍꯥꯏꯈꯤ꯫ US president Donald ꯇ꯭ꯔꯝꯞꯅ ꯂꯩꯕꯥꯛ ꯑꯅꯤꯒꯤ ꯃꯔꯛꯇ ꯍꯧꯖꯤꯛ ꯍꯧꯖꯤꯛ ꯊꯣꯛꯂꯤꯕ ꯎꯪꯈꯠꯅꯔꯤꯕ ꯑꯁꯤ ꯋꯥꯔꯣꯏꯁꯤꯟ ꯄꯨꯔꯛꯀꯦ ꯍꯥꯏꯔꯕꯗꯤ ꯏꯔꯥꯟꯅ ꯋꯥꯁꯤꯡꯇꯟꯅ ꯊꯝꯂꯤꯕ ꯋꯥꯐꯝ ꯈꯔ ꯑꯗꯨ ꯌꯥꯒꯗꯕꯅꯤ ꯍꯥꯏꯅ ꯐꯣꯡꯗꯣꯛꯈꯤꯕꯒ ꯂꯣꯏꯅꯅ ꯀꯔꯤꯒꯨꯝꯕ ꯋꯥꯁꯤꯡꯇꯟꯒꯤ ꯋꯥꯐꯝꯁꯤꯡ ꯏꯔꯥꯟꯅ ꯉꯥꯛꯅ ꯆꯠꯇ꯭ꯔꯕꯗꯤ ꯃꯈꯥ ꯇꯥꯅ ꯀꯥꯞꯁꯤꯜꯂꯛꯀꯅꯤ ꯍꯥꯏꯅꯁꯨ ꯀꯤꯍꯟ ꯋꯥꯔꯣꯜ ꯊꯝꯈꯤ꯫ USꯅ ꯁ꯭ꯇ꯭ꯔꯦꯠ ꯑꯣꯐ ꯍꯣꯔꯃꯨꯖ ꯃꯅꯥꯛꯇ ꯂꯩꯕ ꯏꯔꯥꯟꯒꯤ ꯋꯥꯇꯔ ꯐꯦꯁꯤꯂꯤꯇꯤꯗ ꯃꯤꯁꯥꯏꯜ ꯀꯥꯞꯁꯤꯟꯗꯨꯅ ꯑꯃꯥꯡ ꯑꯇꯥ ꯊꯣꯛꯍꯟꯈꯤ ꯍꯥꯏꯅ ꯑꯃꯦꯔꯤꯀꯥꯗ ꯐꯣꯡꯕ ꯄꯥꯎꯆꯦ ꯑꯃ ꯑꯣꯏꯔꯤꯕ ꯗꯤ ꯅ꯭ꯌꯨ ꯌꯣꯔꯛ ꯇꯥꯏꯝꯁꯅ ꯐꯣꯡꯗꯣꯛꯈ꯭ꯔꯦ꯫ USꯀꯤ ꯂꯥꯟꯗꯥ ꯑꯗꯨꯅ ꯏꯔꯥꯟꯒꯤ ꯈꯥ ꯊꯪꯕꯗ ꯃꯤꯌꯥꯝꯒꯤ ꯊꯛꯅ ꯆꯥꯅꯕ ꯏꯁꯤꯡ ꯊꯝꯐꯝꯁꯤꯡꯗ ꯆꯥꯎꯅ ꯑꯀꯥꯏꯕ ꯄꯤꯕꯒ ꯂꯣꯏꯅꯅ ꯃꯤꯑꯣꯏ ꯀꯌꯥꯗ ꯏꯁꯤꯡ ꯐꯪꯗꯕꯒꯤ ꯆꯩꯊꯦꯡ ꯐꯪꯍꯜꯂꯦ ꯍꯥꯏꯅ ꯅ꯭ꯌꯨ ꯌꯣꯔꯛ ꯇꯥꯏꯝꯁꯅ ꯁꯦꯇꯦꯂꯥꯏꯠꯇꯒꯤ ꯐꯪꯕ ꯃꯃꯤ, ꯚꯤꯗꯤꯑꯣꯗꯒꯤ ꯐꯪꯕ ꯈꯨꯗꯝ ꯆꯥꯡꯗꯝ ꯑꯃꯁꯨꯡ ꯑꯃꯦꯔꯤꯀꯥꯒꯤ ꯈꯨꯠꯂꯥꯏꯁꯤꯡ ꯀꯨꯞꯅ ꯅꯩꯅꯔꯕ ꯃꯇꯨꯡꯗ ꯐꯣꯡꯗꯣꯔꯛꯈꯤꯕꯅꯤ꯫ ꯏꯔꯥꯟꯅꯁꯨ USꯅ ꯃꯤꯁꯥꯏꯜ ꯀꯥꯞꯁꯤꯜꯂꯛꯄꯒꯤ ꯄꯥꯎꯈꯨꯝ ꯄꯤꯔꯗꯨꯅ ꯀꯨꯋꯦꯠ ꯑꯃꯁꯨꯡ ꯕꯍꯔꯦꯟꯗ ꯂꯩꯕ US ꯃꯤꯂꯤꯇꯔꯤꯒꯤ ꯑꯆꯧꯕ ꯃꯐꯝ 18ꯗ ꯂꯥꯟꯗꯥ ꯆꯠꯊꯈꯤ꯫ IRGCꯅ ꯐꯣꯡꯗꯣꯔꯛꯄꯗ ꯀꯨꯋꯦꯠꯇ ꯂꯩꯕ ꯑꯂꯤ ꯑꯜ ꯁꯥꯂꯦꯝ ꯑꯃꯁꯨꯡ ꯑꯍꯃꯗ ꯑꯜ ꯖꯥꯕꯦꯔ ꯕꯦꯁ ꯌꯥꯎꯅ ꯕꯍꯔꯦꯟꯗ ꯂꯩꯕ ꯁꯩꯈ ꯏꯁꯥ ꯕꯦꯁꯇꯁꯨ ꯂꯥꯟꯗꯥꯈꯤ꯫ ꯀꯨꯝꯖꯥ 2024 ꯑꯃꯁꯨꯡ 2025ꯀꯤ ꯁꯪꯒꯤꯠ ꯅꯥꯇꯛ ꯑꯦꯀꯥꯗꯃꯤ ꯑꯦꯋꯥꯔꯗꯁ ꯂꯥꯎꯊꯣꯛꯄꯗ ꯃꯅꯤꯄꯨꯔꯗꯒꯤ ꯁꯛꯅꯥꯏꯔꯕ ꯃꯤꯑꯣꯏ ꯅꯤꯄꯥꯟ ꯌꯥꯎꯔꯦ꯫ ꯁꯪꯒꯤꯠ ꯅꯥꯇꯛ ꯑꯦꯀꯥꯗꯃꯤ ꯅ꯭ꯌꯨ ꯗꯦꯜꯂꯤꯅ ꯆꯍꯤ ꯈꯨꯗꯤꯡꯒꯤ ꯄꯤꯕ ꯇꯣꯉꯥꯟ ꯇꯣꯉꯥꯟꯕ ꯑꯦꯀꯥꯗꯃꯤ ꯑꯁꯤꯒꯤ ꯑꯦꯋꯥꯔꯗꯁꯤꯡ ꯄꯤꯅꯅꯕ ꯂꯩꯕꯥꯛ ꯑꯁꯤꯒꯤ ꯁꯛꯅꯥꯏꯔꯕ ꯑꯥꯔꯇꯤꯁ 108 ꯈꯟꯒꯠꯇꯨꯅ ꯃꯈꯣꯏꯒꯤ ꯃꯃꯤꯡꯁꯤꯡ ꯂꯥꯎꯊꯣꯔꯛꯄꯗ ꯃꯅꯤꯄꯨꯔꯗꯒꯤ ꯁꯛꯅꯥꯏꯔꯕ ꯃꯤꯑꯣꯏ ꯅꯤꯄꯥꯟ ꯌꯥꯎꯔꯦ꯫ ꯂꯩꯕꯥꯛ ꯑꯁꯤꯒꯤ National Academy of Music, Dance and Drama ꯑꯣꯏꯔꯤꯕ ꯁꯪꯒꯤꯠ ꯅꯥꯇꯛ ꯑꯦꯀꯥꯗꯃꯤꯅ ꯉꯔꯥꯡ ꯂꯥꯎꯊꯣꯛꯈꯤꯕꯒꯤ ꯃꯇꯨꯡ ꯏꯟꯅ, ꯅ꯭ꯌꯨ ꯗꯦꯜꯂꯤꯗ ꯆꯠꯂꯤꯕ ꯆꯍꯤ ꯑꯁꯤꯒꯤ ꯃꯥꯔꯆ 22ꯗꯒꯤ 26 ꯐꯥꯎꯕ ꯄꯥꯡꯊꯣꯛꯈꯤꯕ ꯑꯦꯀꯥꯗꯦꯃꯤ ꯑꯁꯤꯒꯤ ꯖꯦꯅꯔꯦꯜ ꯀꯥꯎꯟꯁꯤꯜꯒꯤ ꯃꯤꯐꯝꯅ ꯄꯔꯐꯣꯔꯃꯤꯡ ꯑꯥꯔꯠꯁꯀꯤ ꯂꯝꯗ ꯃꯁꯥꯒꯤ ꯆꯍꯤ 40 ꯐꯥꯎꯕꯒꯤ ꯃꯅꯨꯡꯗ ꯂꯩꯕ ꯈ꯭ꯋꯥꯏꯗꯒꯤ ꯃꯃꯜ ꯌꯥꯝꯕ ꯑꯃꯁꯨꯡ ꯑꯋꯥꯡꯕ ꯊꯥꯛꯀꯤ ꯏꯀꯥꯏ ꯈꯨꯝꯅꯕ ꯑꯦꯀꯥꯗꯦꯃꯤ ꯐꯦꯂꯣ ꯑꯦꯀꯥꯗꯦꯃꯤ ꯔꯠꯅ ꯄꯤꯅꯕ ꯃꯤꯑꯣꯏ ꯇꯔꯦꯠ ꯈꯟꯈꯤ꯫ ꯑꯗꯨꯒ ꯖꯦꯅꯔꯦꯜ ꯀꯥꯎꯟꯁꯤꯜꯒꯤ ꯃꯤꯐꯝ ꯑꯁꯤꯅ music, dance, theatre, traditional folk, tribal puppetry ꯑꯃꯁꯨꯡ ꯀꯨꯝꯖꯥ 2024 ꯑꯃꯁꯨꯡ 2025ꯀꯤ ꯁꯪꯒꯤꯠ ꯅꯥꯇꯛ ꯑꯦꯀꯥꯗꯦꯃꯤ ꯑꯦꯋꯥꯔꯗ, ꯑꯦꯀꯥꯗꯦꯃꯤ ꯄꯨꯔꯁꯀꯥꯔ ꯄꯤꯅꯅꯕ ꯃꯤꯑꯣꯏ 108 ꯈꯟꯒꯠꯈꯤ꯫ ꯃꯤꯐꯝ ꯑꯁꯤꯅ ꯀꯨꯝꯖꯥ 2024 ꯑꯃꯁꯨꯡ 2025ꯀꯤ ꯑꯦꯀꯥꯗꯦꯃꯤ ꯑꯁꯤꯒꯤ ꯎꯁꯇꯥꯗ ꯕꯤꯁꯃꯤꯂꯥ ꯈꯥꯟ ꯌꯨꯕ ꯄꯨꯔꯁꯀꯥꯔ ꯄꯤꯅꯅꯕ ꯌꯪ ꯑꯥꯔꯇꯤꯁꯁꯤꯡꯁꯨ ꯈꯟꯒꯠꯈꯤ꯫ ꯑꯦꯋꯥꯔꯗꯁꯤꯡ ꯑꯁꯤ ꯑꯈꯟꯅꯅ ꯄꯥꯡꯊꯣꯛꯀꯗꯕ ꯊꯧꯔꯝ ꯑꯃꯗ ꯑꯦꯀꯥꯗꯦꯃꯤ ꯑꯁꯤꯒꯤ ꯆꯦꯌꯔꯃꯦꯟꯅ ꯂꯥꯟꯊꯣꯛꯀꯅꯤ ꯍꯥꯏꯔꯤ꯫ ꯑꯦꯀꯥꯗꯦꯃꯤ ꯑꯁꯤꯅ ꯂꯥꯎꯊꯣꯔꯛꯄ ꯃꯁꯤꯒꯤ ꯇꯣꯉꯥꯟ ꯇꯣꯉꯥꯟꯕ ꯑꯦꯋꯥꯔꯗꯁꯤꯡꯒꯤ ꯃꯅꯨꯡꯗ ꯁꯪꯒꯤꯠ ꯅꯥꯇꯛ ꯑꯦꯀꯥꯗꯦꯃꯤ ꯑꯦꯋꯥꯔꯗ, ꯑꯦꯀꯥꯗꯦꯃꯤ ꯄꯨꯔꯁꯀꯥꯔ 2024ꯒꯤ ꯐꯤꯜꯗ ꯑꯣꯐ ꯑꯦꯛꯇꯤꯚꯤꯇꯤ ꯗꯥꯟꯁ 12ꯇ ꯃꯅꯤꯄꯨꯔꯒꯤ ꯁꯛꯅꯥꯏꯔꯕ ꯖꯒꯣꯏꯒꯤ ꯑꯣꯖꯥ ꯔꯥꯖꯀꯨꯃꯥꯔꯤ ꯊꯝꯕꯥꯜ ꯁꯅꯥꯗꯦꯕꯤ ꯌꯥꯎꯔꯤ꯫ ꯃꯍꯥꯛ ꯈꯨꯔꯥꯏ ꯂꯥꯏꯔꯤꯛ ꯌꯦꯡꯐꯝ ꯂꯩꯀꯥꯏꯗꯒꯤꯅꯤ꯫ ꯀꯨꯝꯖꯥ 1949ꯗ ꯄꯣꯛꯈꯤꯕꯤ ꯑꯣꯖꯥ ꯑꯁꯤ ꯃꯁꯥꯒꯤ ꯆꯍꯤ 10 ꯁꯨꯔꯛꯄꯗꯒꯤ ꯁꯛꯅꯥꯏꯔꯕ ꯖꯒꯣꯏꯒꯤ ꯑꯣꯖꯥ ꯇꯤ ꯑꯃꯨꯗꯣꯟ, ꯕꯤꯄꯤꯟ, ꯂꯣꯀꯦꯁꯣꯔꯅꯆꯤꯡꯕꯗꯒꯤ ꯖꯒꯣꯏ ꯇꯝꯂꯛꯈꯤꯕꯅꯤ꯫ JNM dance ꯑꯦꯀꯥꯗꯦꯃꯤꯒꯤ PG diploma pass ꯇꯧꯔꯕ ꯃꯇꯨꯡꯗ ꯁꯤꯅꯤꯌꯔ ꯗꯥꯟꯁ ꯑꯥꯔꯇꯤꯁ ꯑꯣꯏꯅ ꯊꯕꯛ ꯇꯧꯈꯤ꯫ ꯃꯍꯥꯛꯅ ꯗꯤ ꯑꯦꯁꯦꯟꯁ ꯑꯣꯐ ꯒꯤꯇꯥ ꯒꯣꯕꯤꯟꯗꯟ ꯀꯧꯕ ꯂꯥꯏꯔꯤꯛ ꯑꯃꯁꯨ ꯏꯈꯤꯕꯒ ꯂꯣꯏꯅꯅ ꯃꯅꯤꯄꯨꯔꯤ ꯁꯥꯍꯤꯇ꯭ꯌ ꯄꯔꯤꯁꯠꯅ ꯚꯥꯔꯠ ꯑꯦꯛꯁꯤꯂꯦꯟꯁ ꯑꯦꯋꯥꯔꯗ ꯑꯃꯁꯨꯡ ꯅ꯭ꯔꯤꯇ꯭ꯌ ꯚꯨꯁꯟ ꯄꯤꯕꯒ ꯂꯣꯏꯅꯅ ꯃꯅꯤꯄꯨꯔ ꯁ꯭ꯇꯦꯠ ꯀꯂꯥ ꯑꯦꯀꯥꯗꯦꯃꯤ ꯑꯦꯋꯥꯔꯗ ꯄꯤꯗꯨꯅ ꯏꯀꯥꯏ ꯈꯨꯝꯅꯈ꯭ꯔꯕꯤꯅꯤ꯫ ꯑꯦꯀꯥꯗꯦꯃꯤ ꯄꯨꯔꯁꯀꯥꯔ ꯑꯁꯤꯒꯤ field of activity folk and tribal puppet mask making, instruments making 13ꯗ ꯁꯛꯅꯥꯏꯔꯕꯤ ꯐꯣꯛ ꯃ꯭ꯌꯨꯖꯤꯛꯀꯤ ꯂꯧꯔꯦꯝꯕꯝ ꯕꯦꯗꯕꯇꯤꯗ ꯌꯥꯎꯔꯤ꯫ ꯃꯍꯥꯛ ꯂꯝꯁꯤꯗ ꯆꯍꯤ 40 ꯍꯦꯟꯅ ꯑꯦꯛꯁꯄꯤꯔꯤꯌꯦꯟꯁ ꯂꯩꯔꯛꯄꯒ ꯂꯣꯏꯅꯅ ꯁꯥꯍꯤꯇ꯭ꯌ ꯄꯔꯤꯁꯠꯅ ꯁꯪꯒꯤꯠ ꯚꯨꯁꯟ ꯑꯃꯁꯨꯡ ꯁ꯭ꯇꯦꯠ ꯀꯂꯥ ꯑꯦꯀꯥꯗꯦꯃꯤ ꯑꯦꯋꯥꯔꯗ ꯄꯤꯗꯨꯅ ꯏꯀꯥꯏ ꯈꯨꯝꯅꯈ꯭ꯔꯕꯤꯅꯤ꯫ ꯑꯀꯥꯁꯕꯥꯅꯤ ꯏꯝꯐꯥꯜꯒꯤ VI grade ꯑꯥꯔꯇꯤꯁꯅꯤ꯫ Paris, Madrid, Spain, new ꯌꯣꯔꯛꯅꯆꯤꯡꯕꯗ ꯑꯣꯔꯀꯦꯁꯇ꯭ꯔꯥ of ꯃꯅꯤꯄꯨꯔꯒꯤ ꯃꯈꯥꯗ ꯄꯔꯐꯣꯔꯃꯦꯟꯁ ꯄꯤꯔꯨꯔꯕꯤꯅꯤ꯫ ꯃꯍꯥꯛ ꯏꯝꯐꯥꯜ ꯏꯁꯀꯤ ꯁꯩꯖꯥꯡꯗ ꯅꯕꯦꯝꯕꯔ 1, 1953ꯗ ꯄꯣꯛꯈꯤꯕꯅꯤ꯫ BSc pass ꯇꯧꯕꯒ ꯂꯣꯏꯅꯅ M.ꯌꯨꯠꯀꯤ BS pass ꯇꯧꯈꯤ ꯑꯃꯁꯨꯡ ꯃꯅꯤꯄꯨꯔ ꯗꯥꯟꯁ 3 ꯌꯔ ꯗꯤꯄ꯭ꯂꯣꯃꯥ, D. JNMDA ꯃꯅꯤꯄꯨꯔꯗꯒꯤ ꯒꯣꯜ ꯃꯦꯗꯜ ꯐꯪꯈꯤꯕꯅꯤ꯫ ꯁꯪꯒꯤꯠ ꯅꯥꯇꯛ ꯑꯦꯀꯥꯗꯃꯤ ꯑꯦꯋꯥꯔꯗꯁ ꯑꯦꯀꯥꯗꯃꯤ ꯄꯨꯔꯁꯀꯥꯔ 2025 ꯄꯤꯔꯒꯗꯕꯁꯤꯡꯒꯤ ꯃꯅꯨꯡꯗ ꯖꯒꯣꯏꯒꯤ ꯑꯣꯖꯥ ꯏꯔꯦꯡꯕꯝ ꯅꯂꯤꯅꯤ ꯌꯥꯎꯔꯤ꯫ ꯃꯍꯥꯛ ꯏꯝꯐꯥꯜꯗꯒꯤ ꯖꯣꯟꯁꯇꯣꯟ ꯍꯥꯌꯔ ꯁꯦꯀꯦꯟꯗꯔꯤ ꯁ꯭ꯀꯨꯜꯗ ꯂꯩꯔꯝꯕ ꯃꯅꯤꯄꯨꯔꯤ ꯗꯥꯟꯁ ꯀꯣꯂꯦꯖꯀꯤ ꯑꯍꯥꯟꯕ ꯕꯦꯆꯀꯤ ꯃꯍꯩꯔꯣꯏ ꯑꯣꯏꯔꯛꯈꯤꯕꯅꯤ꯫ ꯁꯒꯣꯜꯕꯟ ꯁꯂꯥꯝ ꯂꯩꯀꯥꯏꯗꯒꯤ ꯁꯥꯏꯈꯣꯝ ꯖꯨꯒꯣꯜꯒꯤ ꯂꯣꯏꯅꯕꯤꯅꯤ꯫ ꯀꯨꯝꯖꯥ 1958ꯀꯤ ꯐꯦꯕ꯭ꯔꯨꯋꯥꯔꯤ 1ꯗ ꯄꯣꯛꯈꯤꯕꯤ ꯑꯥꯏ ꯅꯂꯤꯅꯤ ꯁꯛꯅꯥꯏꯔꯕ ꯑꯣꯖꯥ ꯀꯌꯥꯒꯤ ꯃꯈꯥꯗ ꯖꯒꯣꯏ ꯇꯝꯂꯛꯈꯤꯕꯅꯤ꯫ ꯍꯥꯟꯅ All Manipur Dance Music Arts and Cultural Academy ꯍꯥꯏꯔꯝꯕꯗꯒꯤ ꯍꯧꯖꯤꯛꯅ ꯒꯨꯔꯨ ꯏꯔꯦꯡꯕꯝ ꯅꯂꯤꯅꯤ ꯗꯦꯕꯤ Dance Music and Cultural Academy ꯏꯝꯐꯥꯜꯒꯤ ꯐꯥꯎꯟꯗꯔꯅꯤ꯫ JNMDAꯒꯤ ꯔꯥꯁ ꯗꯤꯄꯥꯔꯠꯃꯦꯟꯗ ꯒꯨꯔꯨ ꯑꯣꯏꯔꯝꯕ ꯌꯥꯎꯅ ꯆꯍꯤ 43 ꯊꯕꯛ ꯇꯧꯔꯝꯂꯕ ꯃꯇꯨꯡ ꯀꯨꯝꯖꯥ 2018ꯗ ꯄꯣꯊꯥꯈꯤꯕꯅꯤ꯫ ꯁ꯭ꯇꯦꯠ ꯀꯂꯥ ꯑꯦꯀꯥꯗꯃꯤ ꯑꯦꯋꯥꯔꯗ ꯌꯥꯎꯅ ꯇꯣꯉꯥꯟ ꯇꯣꯉꯥꯟꯕ ꯑꯦꯋꯥꯔꯗꯁꯤꯡ ꯄꯤꯗꯨꯅ ꯏꯀꯥꯏ ꯈꯨꯝꯅꯈ꯭ꯔꯕꯤꯅꯤ꯫ ꯑꯦꯀꯥꯗꯃꯤ ꯑꯁꯤꯒꯤ ꯎꯁꯇꯥꯗ ꯕꯤꯁꯃꯤꯂꯥ ꯈꯥꯟ ꯌꯨꯕ ꯄꯨꯔꯁꯀꯥꯔ 2024ꯗꯅ ꯐꯨꯔꯤꯠ ꯁꯥꯕꯝ ꯗꯦꯕꯖꯥꯅꯤ ꯌꯥꯎꯔꯤ꯫ ꯃꯍꯥꯛ ꯁꯂꯨꯡꯐꯝ ꯃꯌꯥꯏ ꯂꯩꯀꯥꯏꯗ ꯄꯣꯛꯂꯕꯁꯨ ꯍꯧꯖꯤꯛ ꯅꯣꯡꯃꯩꯕꯨꯡ ꯆꯛꯄ꯭ꯔꯝ ꯂꯩꯀꯥꯏ ꯒꯦꯠ ꯅꯝꯕꯔ 102ꯗ ꯂꯩꯔꯤ꯫ ꯃꯍꯥꯛꯀꯤ ꯃꯄꯨꯔꯣꯏꯕꯅ JNMDAꯒꯤ ꯄ꯭ꯔꯙꯥꯟ ꯒꯨꯔꯨ ꯑꯣꯏꯔꯝꯕꯗꯒꯤ ꯄꯣꯊꯥꯔꯕ NG ꯔꯟꯖꯤꯠꯅꯤ꯫ ꯖꯨꯟ 20, 1984ꯗ ꯄꯣꯛꯈꯤꯕꯤ PH ꯗꯦꯕꯖꯥꯅꯤ MUꯗꯒꯤ ꯖꯒꯣꯏꯗ ꯃꯥꯁꯇꯔ ꯄꯥꯁ ꯇꯧꯔꯛꯈꯤꯕꯅꯤ, ꯑꯗꯨꯒ JNMDAꯗꯒꯤ ꯔꯥꯁꯇ ꯒꯣꯜ ꯃꯦꯗꯂꯤꯁ ꯑꯣꯏꯅ ꯄꯣꯁ ꯒ꯭ꯔꯦꯖꯨꯑꯦꯠ ꯄꯥꯁ ꯇꯧꯔꯛꯈꯤꯕꯅꯤ꯫ ꯃꯅꯤꯄꯨꯔ ꯁ꯭ꯇꯦꯠ ꯀꯂꯥ ꯑꯦꯀꯥꯗꯃꯤꯒꯤ ꯌꯪ ꯇꯦꯂꯦꯟꯠ ꯑꯦꯋꯥꯔꯗ ꯗꯥꯟꯁ 2024ꯒꯤ ꯃꯅꯥ ꯖꯒꯣꯏꯒꯤ ꯂꯝꯗ ꯐꯪꯈꯤꯕꯗ ꯅꯠꯇꯅ ꯇꯣꯉꯥꯟ ꯇꯣꯉꯥꯟꯕ ꯒꯣꯜ ꯃꯦꯗꯜ ꯑꯃꯁꯨꯡ ꯃꯅꯥꯁꯤꯡ ꯐꯪꯈ꯭ꯔꯕꯤꯅꯤ꯫ ꯍꯧꯖꯤꯛ ꯁ꯭ꯔꯤ ꯁ꯭ꯔꯤ ꯒꯣꯕꯤꯟꯗꯖꯤ ꯇꯦꯝꯄꯜꯒꯤ ꯑꯈꯟꯅꯕ ꯒꯣꯄꯤ ꯑꯃ ꯑꯣꯏꯅ ꯊꯕꯛ ꯇꯧꯔꯤ ꯑꯃꯁꯨꯡ ꯃꯅꯤꯄꯨꯔ ꯌꯨꯅꯤꯚꯔꯁꯤꯇꯤ ꯑꯣꯐ ꯀꯜꯆꯔꯗꯁꯨ ꯖꯒꯣꯏꯒꯤ ꯗꯤꯄꯥꯔꯠꯃꯦꯟꯇ ꯒꯦꯁ ꯐꯦꯀꯜꯇꯤ ꯑꯣꯏꯕꯒ ꯂꯣꯏꯅꯅ ꯑꯀꯥꯁꯕꯥꯅꯤ ꯏꯝꯐꯥꯜꯒꯤ A grade artist ꯑꯣꯏꯔꯤꯕꯅꯤ꯫ ꯄꯨꯔꯁꯀꯥꯔ ꯑꯁꯤ ꯐꯪꯂꯒꯗꯕ ꯂꯨꯈ꯭ꯔꯥꯝ ꯇꯝꯐꯥꯃꯅꯤ ꯑꯀꯥꯁꯕꯥꯅꯤ ꯏꯝꯐꯥꯜꯒꯤ A grade ꯑꯥꯔꯇꯤꯁꯅꯤ꯫ ꯃꯅꯤꯄꯨꯔ State Kala Academy Young Talent Award 2016-17 ꯐꯪꯈ꯭ꯔꯕ ꯗꯥꯛꯇꯔ ꯂꯨꯈ꯭ꯔꯥꯝ ꯇꯝꯐꯥꯃꯅꯤ ꯍꯤꯌꯥꯡꯂꯝ ꯑꯋꯥꯡ ꯂꯩꯀꯥꯏꯗꯒꯤꯅꯤ꯫ ꯍꯧꯖꯤꯛꯅ ꯄꯤꯁꯨꯝ ꯅꯤꯉꯣꯝ ꯂꯩꯔꯛꯇ ꯂꯩꯔꯕꯅꯤ꯫ ꯑꯦꯄ꯭ꯔꯤꯜ 1, 1988ꯇ ꯄꯣꯛꯈꯤꯕ ꯃꯍꯥꯛ ꯕꯤꯁ꯭ꯋ ꯚꯥꯔꯇꯤ ꯌꯨꯅꯤꯚꯔꯁꯤꯇꯤ ꯁꯥꯟꯇꯤꯅꯤꯀꯦꯇꯟꯗꯒꯤ ꯃꯅꯤꯄꯨꯔꯒꯤ ꯗꯥꯟꯁ ꯅꯠ ꯁꯪꯀ꯭ꯔꯤꯇꯟꯗ PhD ꯐꯪꯂꯛꯈ꯭ꯔꯕꯅꯤ꯫ ꯄꯨꯔꯁꯀꯥꯔ ꯑꯁꯤꯒꯤ field of activity folk and tribal puppet mask making, instrument making 17ꯀꯤ ꯃꯈꯥ ꯃꯅꯥꯗ ꯌꯨꯝꯅꯥꯝ ꯕꯤꯃꯣꯇꯥ ꯌꯥꯎꯔꯤ꯫ ꯃꯍꯥꯛ ꯀ꯭ꯋꯥꯀꯩꯊꯦꯜ ꯁꯌꯥꯡ ꯂꯝꯕꯤ ꯀꯣꯟꯊꯧꯖꯝ ꯂꯩꯀꯥꯏꯗꯒꯤ ꯈꯨꯔꯥꯏꯖꯝ ꯑꯔꯨꯟ ꯀꯨꯃꯥꯔꯒꯤ ꯂꯣꯏꯅꯕꯤꯅꯤ꯫ JNMDAꯒꯤ ꯔꯥꯁꯇ ꯄꯣꯁ ꯗꯤꯄ꯭ꯂꯣꯃꯥ ꯄꯥꯁ ꯇꯧꯕꯗ ꯅꯠꯇꯅ ꯅꯠ ꯁꯪꯀ꯭ꯔꯤꯇꯟ ꯑꯃꯁꯨꯡ ꯒꯧꯔꯪꯒ ꯂꯤꯂꯥꯒꯤ ꯑꯥꯔꯇꯤꯁ ꯑꯣꯏꯔꯤ꯫ ꯇꯣꯉꯥꯟ ꯇꯣꯉꯥꯟꯕ ꯃꯐꯝ ꯀꯌꯥꯗ ꯃꯍꯥꯔꯥꯁ, ꯕꯁꯟꯇ ꯔꯥꯁꯅꯆꯤꯡꯕꯗ ꯁꯨꯇ꯭ꯔꯙꯥꯔꯤ ꯑꯣꯏꯅ ꯄꯔꯐꯣꯔꯃꯦꯟꯁ ꯄꯤꯈ꯭ꯔꯕꯤꯅꯤ꯫ ꯑꯦꯀꯥꯗꯃꯤ ꯑꯁꯤꯒꯤ ꯎꯁꯇꯥꯗ ꯕꯤꯁꯃꯤꯂꯥ ꯈꯥꯟ ꯌꯨꯕ ꯄꯨꯔꯁꯀꯥꯔ 2025ꯀꯤ ꯐꯤꯜꯗ ꯑꯣꯐ ꯑꯦꯛꯇꯤꯚꯤꯇꯤ ꯗꯥꯟꯁ 11ꯒꯤ ꯃꯅꯥ ꯄꯤꯔꯒꯗꯕꯁꯤꯡꯒꯤ ꯃꯅꯨꯡꯗ ꯃꯣꯏꯔꯥꯡꯒꯤ ꯀꯩꯔꯦꯟꯐꯥꯕꯤꯗꯒꯤ ꯇꯣꯡꯕ꯭ꯔꯝ ꯔꯣꯅꯦꯜ ꯃꯩꯇꯩ ꯑꯄꯣꯛꯄ ꯇꯤ ꯔꯘꯨ ꯌꯥꯎꯔꯤ꯫ ꯃꯍꯥꯛ JNMDAꯗꯒꯤ ꯃꯅꯤꯄꯨꯔꯒꯤ ꯗꯥꯟꯁꯇ ꯄꯣꯁ ꯗꯤꯄ꯭ꯂꯣꯃꯥ ꯂꯣꯏꯁꯤꯟꯈꯤꯕꯗ ꯅꯠꯇꯅ MUꯗꯒꯤ ꯗꯥꯟꯁꯇ ꯃꯥꯁꯇꯔ ꯄꯥꯁ ꯇꯧꯔꯕꯅꯤ꯫ DDK ꯏꯝꯐꯥꯜꯒꯤ ꯃꯅꯤꯄꯨꯔꯤ ꯀ꯭ꯂꯥꯁꯤꯀꯦꯜ ꯗꯥꯟꯁꯀꯤ B grade ꯑꯥꯔꯇꯤꯁꯅꯤ꯫ ꯃꯤꯅꯤꯁꯇ꯭ꯔꯤ ꯑꯣꯐ ꯀꯜꯆꯔꯗꯒꯤ ꯃꯅꯤꯄꯨꯔꯤ ꯗꯥꯟꯁꯇ ꯁ꯭ꯀꯣꯂꯔꯁꯤꯞ ꯐꯪꯕꯗ ꯅꯠꯇꯅ ꯕꯤꯁꯥꯈꯥꯄꯠꯅꯝꯒꯤ ꯅ꯭ꯔꯤꯇ꯭ꯌꯀꯨꯃꯥꯔꯥ ꯑꯦꯋꯥꯔꯗ 2014 ꯐꯪꯈ꯭ꯔꯕꯅꯤ꯫ ꯌꯨꯕ ꯄꯨꯔꯁꯀꯥꯔ 2025ꯀꯤ ꯐꯤꯜꯗ ꯑꯣꯐ ꯑꯦꯛꯇꯤꯚꯤꯇꯤ ꯊꯤꯌꯦꯇꯔꯒꯤ ꯃꯤꯑꯣꯏ ꯃꯥꯄꯟ ꯈꯟꯒꯠꯄꯗ ꯄ꯭ꯂꯦ ꯔꯥꯏꯇꯤꯡꯗ ꯅꯦꯁꯅꯦꯜ ꯁ꯭ꯀꯨꯜ ꯑꯣꯐ ꯗ꯭ꯔꯃꯥꯗ ꯇꯝꯂꯛꯈꯤꯕ ꯑꯃꯁꯨꯡ ꯃꯅꯤꯄꯨꯔ ꯌꯨꯅꯤꯚꯔꯁꯤꯇꯤꯒꯤ ꯃꯈꯥꯗ ꯏꯪꯂꯤꯁ ꯂꯤꯇꯔꯦꯆꯔꯗ ꯒ꯭ꯔꯦꯖꯨꯑꯦꯠ ꯄꯥꯁ ꯇꯧꯈꯤꯕ ꯑꯣꯑꯦꯁꯤꯁ ꯁꯧꯒꯥꯏꯖꯝ ꯌꯥꯎꯔꯤ꯫ ꯃꯍꯥꯛ ꯑꯝꯕꯥꯏꯂꯤꯀꯦꯜ ꯊꯤꯌꯦꯇꯔꯗꯒꯤ ꯗꯤꯔꯦꯛꯇꯔ ꯑꯃꯁꯨꯡ ꯗꯤꯖꯥꯏꯅꯔꯅꯤ꯫ ꯌꯥꯏꯁ꯭ꯀꯨꯜ ꯁꯧꯒꯥꯏꯖꯝ ꯂꯩꯔꯛ ꯂꯩꯀꯥꯏꯗꯒꯤ ꯁꯛꯅꯥꯏꯔꯕ ꯄ꯭ꯂꯦ ꯔꯥꯏꯠ ꯑꯁꯤ ꯁꯥꯎꯊ ꯀꯣꯔꯤꯌꯥ, ꯒ꯭ꯔꯤꯁ, ꯊꯥꯏꯂꯦꯟꯗꯅꯆꯤꯡꯕ ꯂꯩꯕꯥꯛꯁꯤꯡꯗ ꯃꯍꯥꯛꯀꯤ ꯄꯔꯐꯣꯔꯃꯦꯟꯁ ꯎꯠꯈ꯭ꯔꯕꯅꯤ꯫ ꯅꯦꯁꯅꯦꯜ ꯁ꯭ꯀꯨꯜ ꯑꯣꯐ ꯗ꯭ꯔꯃꯥ ꯁꯤꯛꯀꯤꯝꯒꯤ ꯚꯤꯖꯤꯇꯤꯡ ꯐꯦꯀꯜꯇꯤ ꯐꯥꯎꯕ ꯑꯣꯏꯔꯛꯈ꯭ꯔꯕꯅꯤ꯫